ꯅꯣꯏꯕ ꯍꯟꯊꯒꯦꯗꯤ ꯅꯨꯡꯗꯥꯡ ꯆꯥꯛ ꯆꯔꯥ ꯍꯦꯜꯂꯨ, ꯅꯨꯡꯊꯤꯜ ꯇꯨꯝꯃꯨꯅꯨ, ꯅꯣꯏꯈꯠꯄꯅꯤ ꯀꯥꯏꯅꯒꯅꯦ ꯋꯥꯊꯤ ꯋꯥꯔꯦꯝ ꯂꯥꯟꯅ ꯊꯥꯖꯅꯕ ꯀꯌꯥ ꯑꯃ ꯂꯩꯔꯤꯑꯕ ꯑꯩꯈꯣꯏꯒꯤ ꯃꯅꯤꯄꯨꯔꯁꯤꯗ꯫ ꯁꯤꯒꯤ ꯂꯥꯟꯅ ꯊꯥꯖꯅꯕꯈꯩꯁꯦ, ꯁꯤꯒꯤꯁꯤꯅ ꯃꯔꯝ ꯑꯣꯏꯔꯒ ꯃꯤ ꯀꯌꯥ ꯑꯃ ꯋꯦꯠ ꯂꯣꯁ ꯇꯧꯕ ꯉꯝꯍꯟꯗꯦꯕ꯫ ꯏꯚꯟ ꯌꯦꯡꯉꯤꯕ ꯅꯪꯁꯨꯅꯦ, ꯁꯤꯒꯤ ꯊꯥꯖꯕꯈꯩꯁꯦ ꯑꯗꯨꯝ ꯂꯩꯔꯕ ꯋꯦꯠ ꯂꯣꯁ ꯇꯧꯕ ꯁꯨꯡꯉꯝ ꯉꯝꯃꯣꯏꯕ꯫ ꯑꯗꯣ ꯐꯔꯦ, ꯉꯁꯤꯗꯤ ꯁꯦꯝꯗꯣꯛꯃꯤꯟꯅꯔꯁꯦ꯫ ꯑꯩꯒꯤ ꯃꯤꯡ ꯈꯨꯃꯨꯖꯝ ꯁ꯭ꯇꯥꯔꯁꯟ ꯀꯧꯋꯦ꯫ ꯑꯩ ꯀꯦꯖꯤ 15 ꯍꯦꯟꯅ ꯋꯦꯠ ꯂꯣꯁ ꯇꯧꯔꯒ ꯕꯣꯗꯤ ꯇ꯭ꯔꯥꯟꯁꯐꯣꯔꯃꯦꯁꯟ ꯇꯧꯈ꯭ꯔꯦ꯫ ꯑꯦꯞꯁ ꯐꯥꯎ ꯚꯤꯖꯤꯕꯜ ꯑꯣꯏꯔꯦꯕꯀꯣ꯫ ꯉꯁꯤꯒꯤ ꯚꯤꯗꯤꯑꯣꯁꯤꯅꯦ, ꯑꯩꯈꯣꯏꯒꯤ ꯃꯅꯤꯄꯨꯔꯗ ꯋꯦꯠ ꯂꯣꯁꯀꯤ ꯃꯇꯥꯡꯗ ꯂꯥꯟꯅ ꯊꯥꯖꯅꯕ ꯑꯁꯣꯏꯕ ꯃꯉꯥꯅꯦ ꯑꯩ ꯁꯤꯌꯔ ꯇꯧꯖꯔꯛꯀꯦꯕ꯫ ꯑꯗꯨꯝ ꯍꯧꯖꯤꯜꯂꯁꯦ꯫ ꯑꯍꯥꯟꯕ ꯑꯣꯏꯅꯅꯦ, ꯅꯨꯡꯗꯥꯡ ꯆꯔꯥ ꯍꯦꯜꯂꯨ ꯅꯠꯇ꯭ꯔꯒ ꯆꯥꯛꯁꯤ ꯆꯥꯔꯨꯅꯨ, ꯆꯥꯛꯀꯤ ꯃꯍꯨꯠꯇ ꯑꯣꯠꯁꯅ ꯅꯠꯇ꯭ꯔꯒ ꯇꯟꯅ ꯃꯍꯨꯠ ꯁꯤꯜꯂꯨ ꯍꯥꯏꯅꯕ ꯑꯃꯁꯨ ꯂꯩꯔꯤꯕ꯫ ꯌꯦꯡꯉꯣꯕꯀꯣ, ꯑꯩꯈꯣꯏꯅ ꯅꯨꯡꯗꯥꯡꯁꯦ, "ꯑꯩꯗꯤ ꯅꯨꯡꯗꯥꯡ ꯆꯥꯛ ꯆꯔꯥ ꯍꯦꯜꯂꯦ, ꯑꯣꯔ ꯅꯨꯡꯗꯥꯡꯁꯦ ꯆꯥꯛ ꯆꯥꯗ꯭ꯔꯦ, ꯑꯩꯗꯤ ꯇꯟꯅ ꯑꯣꯏꯅ ꯁꯤꯜꯂꯦ, ꯑꯣꯠꯁꯅ ꯑꯣꯏꯅ ꯁꯤꯜꯂꯦ"ꯅ ꯍꯥꯏꯕ ꯑꯃ ꯂꯩꯔꯛꯀꯅꯤ ꯋꯦꯠ ꯂꯣꯁ ꯇꯧꯕ ꯍꯧꯒꯠꯂꯛꯄꯗ꯫ ꯀꯩꯒꯤꯅꯣꯕ ꯅꯪ ꯇꯟꯅ ꯑꯣꯔ ꯑꯣꯠꯁꯅ ꯃꯍꯨꯠ ꯁꯤꯟꯗꯣꯏꯁꯦ? ꯍꯥꯏꯔꯛꯀꯅꯤ, ꯀꯥꯔꯕꯣꯍꯥꯏꯗ꯭ꯔꯦꯠ ꯆꯥꯗꯅꯕꯅꯦ, ꯆꯥꯛꯁꯤꯗꯤ ꯀꯥꯔꯕꯣꯍꯥꯏꯗ꯭ꯔꯦꯠ ꯋꯥꯡꯉꯦ ꯈꯣꯠꯂꯦꯅ꯫ ꯅꯪꯅ ꯆꯥꯔꯤꯕ ꯇꯟ ꯅꯠꯇ꯭ꯔꯒ ꯀꯩꯅꯣꯗꯣ, ꯑꯣꯠꯁꯇꯣ, ꯑꯗꯨꯁꯨ ꯀꯥꯔꯕꯣꯍꯥꯏꯗ꯭ꯔꯦꯠꯇꯤ ꯑꯗꯨꯝ ꯋꯥꯡꯉꯦꯕ꯫ ꯅꯪꯅ ꯇꯧꯔꯤ ꯄꯣꯠꯁꯦ, "ꯑꯩ ꯅꯍꯥꯟꯈꯩꯗꯤ ꯂꯨꯄꯥ 10 ꯁꯤꯖꯤꯟꯅꯔꯕꯅꯦ, 10 ꯆꯠꯄꯤ ꯑꯃ ꯅꯨꯡꯗꯥꯡꯗ ꯀ꯭ꯋꯥ ꯂꯩꯕꯗ ꯂꯨꯄꯥ 10 ꯆꯠꯄꯤ ꯑꯃꯗ ꯂꯩꯔꯝꯕꯅꯦ, ꯍꯧꯖꯤꯛꯇꯤ ꯑꯩꯁꯦ ꯀꯩꯗꯧꯔꯦ, 5 ꯆꯠꯄꯤ ꯑꯅꯤꯅ ꯂꯩꯔꯦ, ꯑꯩꯁꯦ ꯀ꯭ꯋꯥꯁꯦ ꯆꯥꯗꯅꯕ ꯍꯣꯠꯅꯕꯗ"꯫ ꯅꯪ ꯀ꯭ꯋꯥꯗꯤ ꯑꯗꯨꯝ ꯆꯥꯔꯤ ꯅꯠꯇ꯭ꯔꯕ? ꯂꯨꯄꯥ ꯍꯥꯟꯅ 10 ꯆꯠꯄꯤꯅ ꯂꯩꯔꯝꯕ ꯄꯣꯠꯇꯣ 5 ꯆꯠꯄꯤ ꯑꯅꯤꯅ ꯂꯩꯔꯛꯄꯩ ꯋꯥꯔꯤꯅꯦꯕ꯫ ꯁꯤꯒꯤꯁꯦ ꯅꯪ ꯀꯥꯔꯕꯣꯍꯥꯏꯗ꯭ꯔꯦꯠꯇꯁꯨ ꯆꯞ ꯃꯥꯟꯅꯩꯕ꯫ ꯅꯪ ꯆꯥꯛꯇ ꯆꯥꯔꯝꯕ ꯄꯣꯠꯇꯣ ꯑꯣꯠꯁꯇ ꯅꯠꯇ꯭ꯔꯒ ꯇꯟꯅ ꯃꯍꯨꯠ ꯁꯤꯜꯂꯛꯄꯅꯦꯕꯀꯣ꯫ ꯁꯤꯗꯅꯦ, ꯑꯁꯦꯡꯕ ꯑꯃꯗꯤ ꯍꯥꯏꯒꯦ ꯑꯃꯨꯛ꯫ ꯆꯥꯛꯀ ꯑꯣꯠꯁꯀ ꯌꯦꯡꯅꯔꯛꯄ ꯃꯇꯝꯗ ꯑꯣꯠꯁꯅ ꯍꯦꯟꯅꯗꯤ ꯃꯉꯣꯟꯗ ꯃꯦꯀ꯭ꯔꯣꯅ꯭ꯌꯨꯇ꯭ꯔꯤꯌꯦꯟꯁꯦ ꯑꯐꯕꯕꯨꯗꯤ ꯑꯣꯏꯒꯅꯤꯀꯣ, ꯃꯔꯝꯗꯤ ꯐꯥꯏꯕꯔ ꯐꯖꯅ ꯌꯥꯎꯕ ꯈꯣꯠꯄ, ꯆꯥꯛꯇꯤ ꯀꯥꯔꯕꯣꯍꯥꯏꯗ꯭ꯔꯦꯠꯅ ꯑꯅꯝꯕ ꯑꯣꯏꯔꯛꯀꯗꯣꯏꯅꯦꯕꯀꯣ, ꯑꯣꯠꯁꯇꯗꯤ ꯄ꯭ꯔꯣꯇꯤꯟꯁꯨ ꯈꯔ ꯌꯥꯎꯔꯛꯄ ꯈꯣꯠꯄ, ꯁꯤꯗꯤ ꯆꯨꯝꯗꯤ ꯆꯨꯝꯃꯦꯕꯀꯣ꯫ ꯑꯗꯨꯃꯛꯄꯨ ꯑꯩꯈꯣꯏꯒꯤ ꯆꯠꯅꯕꯤ ꯑꯃ ꯂꯩꯔꯤꯑꯕꯀꯣ, ꯑꯩꯅ ꯈꯪꯍꯟꯅꯤꯡꯉꯤꯁꯦ ꯅꯉꯣꯟꯗ, ꯆꯥꯛꯁꯦ ꯍꯦꯛꯇ ꯀꯛꯊꯠꯀꯗꯕꯅꯤ ꯑꯣꯔ ꯆꯥꯛꯀꯤ ꯃꯍꯨꯠꯇ ꯑꯣꯠꯁ ꯁꯤꯜꯂꯒꯗꯤ ꯋꯦꯠ ꯂꯣꯁ ꯇꯧꯔꯛꯀꯅꯤ ꯍꯥꯏꯕꯁꯦ ꯁꯨꯡꯂꯩ ꯂꯩꯇꯦꯕ꯫ ꯅꯪꯅ ꯀꯦꯂꯣꯔꯤ ꯗꯦꯐꯤꯁꯤꯠ ꯑꯃꯗ ꯂꯩꯈꯠꯂꯛꯄ ꯃꯇꯝꯗꯅꯦꯕ, ꯅꯪ ꯆꯥꯛ ꯆꯥꯒꯦꯔꯥ, ꯑꯣꯠꯁ ꯆꯥꯒꯦꯔꯥ, ꯉꯥꯅꯨ ꯆꯥꯒꯦꯔꯥ, ꯁꯟ ꯆꯥꯒꯦꯔꯥ, ꯑꯣꯛ ꯆꯥꯒꯦꯔꯥ, ꯂꯐꯣꯏ ꯆꯥꯒꯦꯔꯥ, ꯑꯗꯩꯗꯤ ꯌꯦꯟ ꯑꯇꯥꯎꯕ ꯆꯥꯒꯦꯔꯥ, ꯅꯪꯒꯤ ꯀꯦꯂꯣꯔꯤ ꯐꯖꯅ ꯑꯣꯟꯊꯣꯛꯄꯤꯔꯒ ꯀꯦꯂꯣꯔꯤ ꯗꯦꯐꯤꯁꯤꯠ ꯑꯃꯗ ꯂꯩꯕꯤꯔꯒꯗꯤꯅꯦ, ꯅꯪꯁꯦ ꯋꯦꯠ ꯂꯣꯁꯁꯦ ꯁꯨꯡꯁꯣꯏ ꯁꯣꯏꯗꯕꯤꯗ ꯇꯧꯔꯛꯀꯅꯦꯕ꯫ ꯑꯩꯅ ꯍꯥꯏꯁꯤꯅꯦ, 100%ꯗ 100% ꯇꯧꯔꯛꯀꯅꯦꯕ꯫ ꯑꯗꯨꯕꯨ ꯅꯪꯅ ꯆꯥꯛꯀꯁꯦ ꯑꯝ ꯆꯥꯗ꯭ꯔꯦ ꯍꯥꯏꯔꯁꯦꯕꯀꯣ, ꯆꯥꯛꯇꯒꯤ ꯍꯦꯟꯅ ꯍꯦꯜꯗꯤ ꯑꯣꯏꯔꯦꯅ ꯈꯜꯂꯤꯅꯦꯕ ꯅꯪꯅ ꯑꯣꯠꯁꯦ꯫ ꯑꯣꯠꯁꯀꯁꯦ ꯐꯖ ꯆꯥꯒꯥꯏꯔꯦꯕ, ꯂꯐꯣꯏꯒ ꯇꯧꯗꯅ꯫ ꯂꯐꯣꯏꯁꯤꯕꯨ ꯅꯣꯏꯈꯠꯄꯅꯤ ꯀꯥꯏꯅ ꯈꯟꯕ ꯌꯥꯎꯔꯝꯗꯣꯏꯅꯤ ꯌꯦꯡꯉꯣ꯫ ꯑꯗꯨ ꯅꯣꯏꯈꯠꯇꯕꯅꯤꯀꯣ, ꯂꯥꯟꯅ ꯊꯥꯖꯅꯩꯅꯦ ꯑꯗꯨꯁꯨ꯫ ꯑꯗꯣ ꯂꯐꯣꯏꯒ ꯇꯧꯗꯅꯀꯣ, ꯅꯪꯗꯤ ꯑꯐꯕ ꯆꯤꯟꯖꯥꯛ ꯉꯥꯛꯇ ꯆꯥꯔꯦꯕ꯫ ꯑꯗꯨꯕꯨ ꯅꯪꯅ ꯀꯦꯂꯣꯔꯤ ꯗꯦꯐꯤꯁꯤꯠ ꯑꯃꯗ ꯂꯩꯇ꯭ꯔꯕ, ꯑꯗꯨ ꯑꯣꯏꯔꯒꯗꯤ ꯅꯪ ꯋꯦꯠ ꯂꯣꯁꯁꯦ ꯁꯨꯡꯇꯧ ꯇꯧꯔꯣꯏꯕ꯫ ꯑꯗꯨꯕꯨ ꯅꯪꯅ ꯖꯪ ꯐꯨꯗ ꯀꯩꯀꯥ ꯐꯖꯅ ꯆꯥꯔꯒꯁꯨ ꯀꯦꯂꯣꯔꯤ ꯗꯦꯐꯤꯁꯤꯠ ꯑꯃꯗ ꯂꯩꯕꯤꯔꯒꯗꯤ ꯅꯪ ꯋꯦꯠ ꯂꯣꯁꯁꯦ ꯀꯝꯄꯜꯁꯔꯤ ꯑꯃꯨꯛ ꯇꯧꯔꯛꯀꯅꯦꯕ꯫ ꯑꯗꯨ ꯑꯣꯏꯔꯒꯗꯤꯀꯣ, ꯁꯤꯗꯒꯤ ꯑꯩꯅ ꯂꯧꯁꯤꯟꯕꯤꯕ ꯌꯥꯕ ꯄꯣꯠꯁꯦ, ꯅꯪ ꯖꯪ ꯐꯨꯗ ꯅꯨꯡꯇꯤꯒꯤ ꯆꯥꯔꯒꯗꯤ ꯅꯪ ꯅꯁꯥꯗꯤ ꯁꯣꯛꯂꯛꯀꯅꯦꯕ꯫ ꯅꯪ ꯋꯦꯠ ꯂꯣꯁꯁꯤ ꯅꯌꯥꯡꯒꯕꯨꯗꯤ ꯀꯪꯁꯤꯜꯂꯛꯑꯦ, ꯑꯗꯨꯒ ꯅꯪ ꯁꯤꯔꯨꯝ ꯅꯥꯔꯨꯝ ꯇꯧꯔꯒ ꯂꯥꯏꯅꯥ ꯄꯛꯂꯛꯑꯗꯤ ꯅꯪ ꯄꯥꯝꯒꯗ꯭ꯔꯅꯦ? ꯄꯥꯝꯃꯣꯏꯀꯣ꯫ ꯑꯗꯨꯅ ꯍꯦꯜꯗꯤ ꯑꯣꯏꯕ ꯆꯤꯟꯖꯥꯛꯇꯒꯤ ꯅꯪꯁꯦ ꯋꯦꯠ ꯂꯣꯁ ꯇꯧꯅꯕ ꯀꯦꯂꯣꯔꯤ ꯗꯦꯐꯤꯁꯤꯠ ꯑꯃꯗ ꯂꯩꯁꯦꯕꯀꯣ꯫ ꯉꯁꯥꯏꯒꯤ ꯑꯩꯈꯣꯏꯅ ꯆꯥꯛꯀꯁꯦ ꯑꯗꯨꯝ ꯆꯥꯕ ꯀꯩꯁꯨ ꯀꯥꯏꯕ ꯂꯩꯇꯦꯀꯣ꯫ ꯆꯥꯛꯀꯤ ꯃꯍꯨꯠꯇ ꯑꯣꯠꯁ ꯁꯤꯡꯒꯦꯁꯨ ꯀꯥꯏꯕꯗꯤ ꯂꯩꯇꯦ꯫ ꯃꯔꯨꯑꯣꯏꯅ ꯀꯩꯅꯣ, ꯃꯔꯨꯑꯣꯏꯅ ꯑꯩ ꯑꯦꯛꯖꯥꯝꯄꯜ ꯑꯃ ꯄꯤꯒꯦꯕ꯫ ꯑꯩ 2024ꯁꯦ ꯑꯌꯥꯝꯕ ꯁꯔꯨꯛꯇꯅꯦ ꯑꯩ ꯅꯨꯡꯗꯥꯡꯗꯤ ꯑꯣꯠꯁ ꯆꯥꯔꯒ ꯂꯥꯛꯑꯦꯕ꯫ ꯑꯣꯠꯁ ꯆꯥꯕꯒꯤꯁꯦ ꯑꯩꯅ ꯑꯣꯠꯁ ꯆꯥꯔꯒꯗꯤ ꯑꯩ ꯋꯦꯠ ꯂꯣꯁ ꯇꯧꯔꯛꯀꯅꯤ ꯑꯗꯨꯒꯤꯗꯤ ꯅꯠꯇꯦꯕ꯫ ꯑꯩꯅ ꯅꯨꯡꯗꯥꯡꯁꯦ ꯆꯥꯛ ꯆꯥꯗꯕꯤꯗ ꯑꯣꯠꯁ ꯑꯗꯨꯝ ꯆꯥꯔꯤꯁꯦ ꯑꯩꯉꯣꯟꯗ ꯈꯔ ꯀꯟꯚꯤꯅꯤꯌꯦꯟ ꯑꯣꯏꯕ ꯄꯣꯠ, ꯑꯩꯒ ꯆꯥꯟꯅꯕ ꯄꯣꯠ ꯑꯃ ꯑꯣꯏꯈꯤꯕꯒꯤꯅꯦꯕ꯫ ꯑꯩꯁꯦ ꯑꯩꯈꯣꯏ ꯃꯥ ꯍꯣꯏꯒ ꯆꯥꯛꯁꯦ ꯄꯥꯛ ꯆꯥꯃꯤꯟꯅꯗꯕꯒꯤ ꯑꯩꯁꯦ ꯑꯣꯠꯁꯦ ꯐꯠ ꯂꯥꯎꯅ ꯆꯥꯛ ꯆꯥꯕꯕꯨ ꯍꯥꯏꯔꯤꯁꯤꯅꯤ ꯅꯨꯡꯗꯥꯡꯒꯤ ꯄꯣꯠꯁꯦ꯫ ꯑꯩꯈꯣꯏꯗꯤ ꯆꯥꯛ ꯑꯅ ꯆꯥꯛꯎꯝꯕꯅ ꯑꯃ ꯂꯥꯛꯈ꯭ꯔꯕꯅꯦꯕ꯫ ꯑꯩꯈꯣꯏꯒꯤ ꯆꯠꯅꯕꯤꯗ ꯆꯥꯛꯁꯦ ꯌꯥꯎꯗꯕ ꯁꯨꯡꯌꯥ ꯌꯥꯔꯛꯇ꯭ꯔꯕꯅꯦꯕ꯫ ꯑꯗꯨꯅ ꯆꯥꯛꯁꯦ ꯍꯦꯛꯇ ꯍꯨꯟꯗꯣꯛꯑꯝꯕ ꯌꯥꯗꯦ ꯍꯥꯏꯕꯗꯨꯃꯁꯨ ꯑꯩ ꯍꯥꯏꯖꯒꯦ꯫ ꯑꯗꯣ ꯑꯩꯒꯤꯁꯦ ꯑꯣꯠꯁꯦ ꯑꯗꯨꯝ ꯆꯥꯔꯒ ꯂꯥꯛꯑꯦꯕ ꯅꯨꯡꯗꯥꯡꯁꯦ꯫ ꯁꯤꯗꯣ ꯑꯩ ꯑꯃꯨꯛꯀꯁꯨ ꯍꯥꯏꯒꯦꯕ, ꯑꯣꯠꯁ ꯆꯥꯔꯤꯗꯣ ꯑꯩꯅꯅꯦ ꯑꯣꯠꯁ ꯆꯥꯔꯒ ꯋꯦꯠ ꯂꯣꯁ ꯇꯧꯔꯛꯀꯅꯤ ꯆꯥꯛ ꯆꯥꯗꯕꯤꯗ ꯑꯗꯨꯒꯤ ꯅꯠꯇꯦꯕ꯫ ꯑꯩ ꯀꯦꯂꯣꯔꯤꯁ ꯐꯖꯅ ꯀꯥꯎꯟ ꯇꯧꯊꯣꯛꯑꯒ ꯑꯩꯒ ꯆꯥꯟꯅꯕ ꯄꯣꯠꯇꯣ ꯆꯥꯖꯔꯤꯅꯦꯕ꯫ ꯑꯗꯨꯅ ꯅꯪꯅ "ꯑꯩꯗꯤ ꯆꯥꯛ ꯆꯥꯗ꯭ꯔꯒꯁꯨ ꯇꯟ ꯑꯣꯏꯅ ꯆꯥꯒꯦ", ꯌꯥꯗꯤ ꯌꯥꯏꯑꯕ꯫ ꯑꯗꯨꯕꯨ ꯇꯟꯗꯣ ꯐꯖꯅ ꯇꯟ ꯆꯥꯔꯒ ꯑꯣꯔ ꯑꯣꯠ ꯆꯥꯔꯒ ꯋꯦꯠ ꯂꯣꯁ ꯇꯧꯔꯛꯀꯅꯤ ꯍꯥꯏꯕꯗꯤ ꯂꯩꯇꯦ꯫ ꯅꯪ ꯑꯗꯨꯝ ꯆꯥꯛ ꯆꯥꯔꯒꯁꯨ ꯌꯥꯏ꯫ ꯑꯗꯨꯅ ꯅꯉꯣꯟꯗ ꯆꯥꯛꯀꯤ ꯃꯍꯨꯠꯇ ꯑꯇꯣꯞꯄ ꯑꯃꯅ ꯁꯤꯜꯂꯣ ꯈꯣꯠꯄꯣ ꯍꯥꯏꯕꯗꯣ ꯑꯗꯨꯒꯤꯗꯣ ꯊꯥꯖꯕꯤꯒꯅꯨ꯫ ꯑꯗꯨꯒ ꯆꯔꯥ ꯍꯦꯟꯕꯒꯤ ꯃꯇꯥꯡ ꯑꯃꯁꯨ ꯂꯩ꯫ ꯅꯨꯡꯗꯥꯡ ꯆꯥꯛ ꯆꯔꯥ ꯍꯦꯜꯂꯣ ꯑꯗꯨꯝ ꯐꯖꯅ ꯍꯥꯏꯕ ꯑꯃ ꯂꯩꯌꯦꯕꯀꯣ꯫ ꯋꯥꯇꯔ ꯊꯦꯔꯥꯄꯤꯒ ꯍꯥꯏꯅꯕ ꯑꯃ ꯂꯩꯕꯅꯦ, ꯏꯁꯤꯡ ꯊꯛꯆꯟꯕꯤ ꯀꯗꯥꯏꯗꯩꯅꯣ ꯈꯪꯗꯦ, ꯑꯗꯨꯒꯨꯝꯕ ꯑꯃ ꯂꯩꯕꯅꯦꯕꯀꯣ꯫ ꯑꯗꯨꯁꯨ ꯇꯧꯕꯤꯒꯅꯣꯕ꯫ ꯆꯔꯥ ꯍꯦꯟꯕ ꯃꯇꯝꯗꯅꯦ ꯅꯉꯣꯟꯗ ꯍꯦꯟꯅꯅꯦ ꯋꯦꯠ ꯂꯣꯁ ꯇꯧꯕꯗ ꯃꯇꯦꯡ ꯄꯥꯡꯕꯗꯒꯤꯗꯤ ꯍꯦꯟꯅ ꯃꯥꯡꯖꯔꯛꯀꯅꯦꯕ꯫ ꯀꯩꯒꯤꯅꯣ ꯍꯥꯏꯕ ꯃꯇꯝꯗ ꯑꯩ ꯉꯔꯥꯡ ꯅꯨꯡꯗꯥꯡꯁꯦ ꯆꯔꯥ ꯍꯦꯜꯂꯦ ꯍꯥꯏꯔꯁꯦꯕ꯫ ꯑꯩ ꯍꯧꯖꯤꯛ ꯄꯨꯡ, ꯑꯩ ꯊꯕꯛꯁꯦ ꯄꯨꯡ 3ꯗ ꯍꯧꯒꯠꯂꯒ ꯚꯤꯗꯤꯑꯣ ꯅꯝꯃꯛꯑꯦꯕ꯫ ꯁꯤ ꯚꯤꯗꯤꯑꯣ ꯑꯅꯤꯁꯨꯕꯅꯦꯕꯀꯣ꯫ ꯑꯩ ꯆꯥꯛ ꯂꯥꯝꯃꯛꯇꯅꯅꯦ ꯑꯩ ꯍꯧꯖꯤꯛ ꯊꯕꯛ ꯇꯧꯕ ꯌꯥꯔꯔꯣꯏꯕ꯫ ꯑꯩ ꯍꯧꯖꯤꯛ ꯐꯣꯀꯁ ꯄꯤꯕ ꯌꯥꯔꯔꯣꯏꯕ꯫ ꯁꯤꯒꯤꯁꯦ ꯅꯪꯅ ꯅꯨꯡꯗꯥꯡꯁꯦ ꯆꯔꯥ ꯍꯦꯜꯂꯒ ꯁꯨꯝ ꯁꯨꯝ ꯂꯩꯁꯜꯂꯛꯄ ꯃꯇꯝꯗ ꯅꯉꯣꯟꯗ ꯊꯕꯛ ꯇꯧꯔꯝ ꯈꯪꯗꯕꯤ ꯆꯔꯥꯝ ꯆꯗꯠꯅꯔꯒ ꯑꯗꯨꯝ ꯂꯩꯒꯅꯦꯕ꯫ ꯑꯗꯨꯅ ꯅꯉꯣꯟꯗ ꯋꯦꯠ ꯂꯣꯁ ꯇꯧꯕꯗꯤ ꯂꯥꯏꯗꯅꯅꯦ ꯍꯦꯟꯅꯅꯦ, ꯑꯩ ꯑꯁꯦꯡꯕ ꯑꯩ ꯉꯔꯥꯡ ꯅꯨꯡꯗꯥꯡ ꯆꯥꯛ ꯆꯥꯔꯝꯗ꯭ꯔꯦ ꯍꯥꯏꯁꯦ ꯑꯩ ꯊꯕꯛ ꯇꯧꯕ ꯌꯥꯔꯣꯏ ꯍꯧꯖꯤꯛꯁꯦ꯫ ꯑꯗꯨꯅ ꯊꯕꯛ ꯇꯧꯅꯕ ꯍꯣꯠꯅꯕꯗꯅꯦ ꯑꯩ ꯀꯩꯅꯣꯝꯃ ꯁ꯭ꯋꯥꯏꯗꯒꯤ ꯑꯐꯪ ꯑꯐꯪꯕ ꯑꯃ ꯐꯠ ꯂꯥꯎ ꯆꯥꯁꯟꯒꯅꯦꯕ꯫ ꯗꯣꯅꯠ ꯂꯩꯔꯝꯕ꯭ꯔꯥ ꯀꯩꯕ꯭ꯔꯥꯅ ꯑꯗꯨꯝ ꯇꯧꯔꯒ ꯆꯥꯁꯟꯒꯅꯦꯕ꯫ ꯑꯗꯨꯅꯅꯦ ꯅꯉꯣꯟꯗ ꯀꯥꯎꯟꯇꯔ ꯄ꯭ꯔꯗꯛꯇꯤꯞ ꯑꯣꯏꯔꯛꯀꯅꯤ꯫ ꯑꯗꯨꯅ ꯆꯔꯥ ꯍꯦꯟꯕꯤꯒꯅꯨ꯫ ꯅꯪꯒꯤ ꯆꯥꯐꯝ ꯊꯣꯛꯄ ꯉꯁꯥꯏꯒꯤ ꯀꯦꯂꯣꯔꯤ ꯗꯦꯐꯤꯁꯤꯠ ꯑꯃꯗ ꯂꯩꯔꯒ ꯅꯪꯒꯤ ꯅꯨꯡꯗꯥꯡꯒꯤ "ꯑꯩꯒꯤ ꯁꯤꯒꯤ ꯁꯔꯨꯛꯁꯤꯃ ꯆꯥꯒꯗꯕꯅꯤꯀꯣ, ꯑꯩ ꯆꯥꯛꯄꯨ ꯆꯥꯕ꯭ꯔꯣ, ꯇꯟꯕꯨ ꯆꯥꯕ꯭ꯔꯣ, ꯑꯣꯠꯁꯄꯨ ꯆꯥꯕ꯭ꯔꯣ, ꯁ꯭ꯋꯤꯠ ꯄꯣꯇꯦꯇꯣꯕꯨ ꯆꯥꯕ꯭ꯔꯣ, ꯅꯪꯒꯤ ꯑꯃ ꯂꯩꯔꯝꯒꯅꯤꯗꯅ, ꯑꯗꯨꯒꯤꯗꯣ ꯅꯤꯌꯣꯝ ꯆꯨꯝꯅ ꯑꯗꯨꯝ ꯆꯥꯕꯤꯌꯣꯕ꯫ ꯑꯗꯨꯒꯤ ꯃꯇꯝꯗ ꯅꯪ ꯋꯦꯠ ꯂꯣꯁꯁꯦ ꯑꯗꯨꯝ ꯐꯖꯅ ꯇꯧꯒꯅꯦꯕ꯫ ꯑꯗꯣ ꯆꯔꯥ ꯍꯦꯟꯕ ꯑꯣꯔ ꯆꯥꯛꯀꯤ ꯃꯍꯨꯠꯇ ꯑꯣꯠꯁꯅ ꯁꯤꯜꯂꯦ, ꯑꯗꯨ ꯑꯣꯏꯔꯒꯗꯤ ꯋꯦꯠ ꯂꯣꯁ ꯇꯧꯔꯅꯤ ꯍꯥꯏꯕꯗꯣ ꯑꯗꯨꯗꯤ ꯂꯩꯇꯦꯀꯣ, ꯑꯗꯨꯃꯥꯏꯅ ꯇꯧꯕꯤꯒꯅꯣ꯫ ꯑꯗꯨꯒ ꯃꯊꯪꯗ ꯂꯥꯟꯅ ꯊꯥꯖꯅꯕꯁꯦ, ꯒ꯭ꯔꯤꯟ ꯇꯤ ꯊꯛꯑꯣ, ꯆꯤꯌꯥ ꯁꯤꯗ ꯊꯛꯑꯣ, ꯁꯤꯒꯤ ꯄꯣꯠꯁꯦ ꯁꯨꯒꯥꯏꯔꯒ ꯊꯛꯑꯣ, ꯑꯗꯨ ꯑꯣꯏꯔꯒꯗꯤ ꯅꯪꯁꯦ ꯅꯣꯏꯕꯁꯦ ꯑꯁ ꯀꯩꯅꯣ ꯋꯦꯠ ꯌꯥꯝ ꯆꯤꯡꯕꯅꯦꯒ ꯍꯥꯏꯅꯕ ꯑꯃ ꯂꯩꯌꯦꯕ꯫ ꯑꯗꯨꯒꯤ ꯄꯣꯠꯇꯨꯁꯨ ꯊꯥꯖꯕꯤꯒꯅꯣ, ꯑꯗꯨꯒꯤ ꯄꯣꯠꯇꯨ ꯁꯨꯡꯇꯥꯏ ꯊꯥꯖꯕꯤꯒꯅꯣ꯫ ꯃꯔꯝꯗꯤꯀꯣ, ꯑꯗꯨꯒꯤꯗꯨꯅ ꯅꯪ ꯋꯦꯠ ꯂꯣꯁ ꯇꯧꯕꯗ ꯃꯇꯦꯡ ꯄꯥꯡꯒꯗ꯭ꯔꯥ ꯍꯪꯉꯒꯗꯤ, ꯌꯦꯁ, ꯄꯥꯡꯒꯅꯦꯕ꯫ ꯑꯗꯨꯗꯤ ꯖꯁ ꯂꯥꯏꯛ ꯀꯥꯔꯗꯤꯑꯣ꯫ ꯀꯥꯔꯗꯤꯑꯣ ꯇꯧꯕ ꯃꯇꯝꯗꯅꯦꯀꯣ, ꯑꯩꯈꯣꯏꯅ ꯋꯦꯠ ꯂꯣꯁꯀꯤ ꯃꯇꯥꯡꯗ ꯀꯥꯔꯗꯤꯑꯣꯒꯤꯗꯨ ꯑꯃ ꯍꯥꯏꯕꯤꯔꯝꯒꯦꯕꯀꯣ꯫ ꯀꯥꯔꯗꯤꯑꯣꯁꯦ ꯑꯦꯛꯁꯔꯁꯥꯏꯁꯀ ꯃꯌꯥꯝ ꯃꯌꯥꯝ ꯇꯧꯔꯒ ꯍꯨꯃꯥꯡ ꯃꯌꯥꯝ ꯂꯧꯊꯣꯛꯑꯒꯗꯤ ꯑꯩꯈꯣꯏ ꯋꯦꯠꯁꯦ ꯌꯥꯝ ꯇꯥꯔꯅꯤ ꯀꯥꯏꯅ ꯈꯟꯕꯅꯦꯕ꯫ ꯑꯗꯨꯒꯤꯗꯨ ꯂꯩꯇꯦꯕ꯫ ꯃꯔꯝꯗꯤ ꯑꯩꯈꯣꯏꯅ ꯑꯦꯛꯁꯔꯁꯥꯏꯁ ꯑꯦꯛꯇꯤꯚꯤꯇꯤ ꯊꯔꯃꯣꯖꯦꯅꯦꯁꯤꯁ ꯍꯥꯏꯕꯀꯣ, ꯑꯩꯈꯣꯏꯅ ꯀꯦꯂꯣꯔꯤꯁ ꯕꯔꯟ ꯇꯧꯕꯗ, ꯑꯦꯛꯁꯔꯁꯥꯏꯁ ꯇꯧꯕ ꯃꯇꯝꯗ ꯑꯩꯈꯣꯏꯅ ꯀꯦꯂꯣꯔꯤꯁ ꯕꯔꯟ ꯇꯧꯔꯤꯁꯦꯀꯣ, ꯁꯤꯒꯤꯁꯦ ꯌꯥꯝ ꯌꯥꯝꯗꯦꯕ꯫ ꯅꯣꯡꯃꯗ ꯑꯩꯈꯣꯏꯅ ꯁꯤꯒꯤ ꯏꯠ ꯑꯅ ꯑꯦꯛꯁꯔꯁꯥꯏꯁ ꯑꯦꯛꯇꯤꯚꯤꯇꯤ ꯊꯔꯃꯣꯖꯦꯅꯦꯁꯤꯁ, ꯑꯩꯈꯣꯏꯅ ꯑꯦꯛꯁꯔꯁꯥꯏꯁ ꯇꯧꯕ ꯃꯇꯝꯗ ꯕꯔꯟ ꯇꯧꯔꯤꯕ ꯀꯦꯂꯣꯔꯤꯁꯦ, ꯁꯤꯒꯤꯁꯤꯅ ꯀꯟꯇ꯭ꯔꯤꯕ꯭ꯌꯨꯠ ꯑꯩꯈꯣꯏꯒꯤ ꯇꯣꯇꯦꯜ ꯗꯦꯂꯤ ꯏꯅꯔꯖꯤ ꯑꯦꯛꯁꯄꯦꯟꯗꯤꯆꯔ, TDEE, ꯍꯥꯏꯕꯗꯤ ꯑꯩꯈꯣꯏꯅ ꯅꯣꯡꯃꯗ ꯑꯣꯚꯔꯑꯣꯜ ꯑꯣꯏꯅ ꯕꯔꯟ ꯇꯧꯔꯤꯕ ꯀꯦꯂꯣꯔꯤꯁꯦ, ꯁꯤꯗ ꯑꯩꯈꯣꯏꯅ ꯑꯦꯛꯁꯔꯁꯥꯏꯁ ꯇꯧꯕ ꯃꯇꯝꯗꯅ ꯕꯔꯟ ꯇꯧꯔꯛꯏꯕ ꯀꯦꯂꯣꯔꯤꯁꯦ, ꯁꯤꯅ ꯀꯟꯇ꯭ꯔꯤꯕ꯭ꯌꯨꯠ ꯇꯧꯔꯤꯁꯦ ꯌꯥꯝ ꯌꯥꯝꯗꯦꯕꯀꯣ꯫ ꯑꯗꯨꯅ ꯋꯦꯠ ꯂꯣꯁꯇ ꯌꯥꯝ ꯆꯥꯎꯕ ꯃꯦꯖꯔ ꯔꯣꯜ ꯑꯃ ꯂꯧꯗꯦꯕ, ꯈꯤꯇꯪ ꯃꯆꯥ ꯑꯃꯈꯛꯇꯅꯦꯕ ꯂꯧꯔꯤꯁꯦ꯫ ꯁꯨꯃꯥꯏꯅ ꯇꯧꯗꯅꯅꯦ, ꯅꯪꯒꯤ ꯍꯧꯖꯤꯛꯀꯤ ꯒ꯭ꯔꯤꯟ ꯇꯤ, ꯆꯤꯌꯥ ꯁꯤꯗ ꯍꯥꯏꯗꯣ, ꯑꯗꯨꯁꯨꯅꯦ ꯃꯆꯥ ꯊꯤꯅꯥꯎꯃꯨꯛꯇꯅꯦꯕ ꯃꯣꯏꯅ ꯍꯦꯜꯞ ꯇꯧꯔꯛꯀꯗꯣꯏꯁꯦ꯫ ꯑꯗꯨꯒꯤꯗꯣ ꯊꯛꯄ ꯃꯇꯝꯗ ꯅꯪ ꯋꯦꯠ ꯂꯣꯁ ꯀꯝꯄꯜꯁꯔꯤ ꯇꯧꯔꯛꯑꯗ꯭ꯔꯥ ꯍꯥꯏꯗꯤ ꯁꯨꯡꯇꯧ ꯇꯧꯔꯣꯏꯕ꯫ ꯅꯪꯅ ꯁꯣꯝ ꯅꯥꯀꯟꯗ ꯉꯁꯥꯏꯒꯤ ꯑꯩꯅ ꯀꯦꯂꯣꯔꯤ ꯗꯦꯐꯤꯁꯤꯠ ꯍꯥꯏꯕꯗꯣ, ꯑꯗꯨꯒꯤꯗꯣ ꯂꯩꯇ꯭ꯔꯒꯗꯤ꯫ ꯑꯃꯔꯣꯝꯗ ꯑꯃꯨꯛꯅꯦ, ꯅꯪꯅ ꯀꯦꯂꯣꯔꯤ ꯗꯦꯐꯤꯁꯤꯠ ꯑꯃꯗꯕꯨ ꯂꯩꯕꯤꯔꯕ, ꯑꯗꯨꯕꯨ ꯅꯪꯅ ꯆꯤꯌꯥ ꯁꯤꯗꯁ, ꯒ꯭ꯔꯤꯟ ꯇꯤ ꯀꯩꯀꯥꯁꯦ ꯃꯋꯥ ꯑꯝꯇ ꯂꯧꯗꯦ, ꯅꯣꯏꯒꯤ ꯗꯤꯇꯣꯛꯁ ꯂꯩꯔꯤꯕ ꯈꯣꯠꯂꯤꯕ ꯃꯌꯥꯝꯗꯣ ꯑꯗꯨ ꯍꯥꯏꯔꯕ, ꯑꯗꯨ ꯑꯣꯏꯔꯒꯗꯤꯅꯦ, ꯅꯪ ꯀꯦꯂꯣꯔꯤ ꯗꯦꯐꯤꯁꯤꯠꯇꯕꯨ ꯂꯩꯕꯤꯔꯒꯗꯤꯅꯦ, ꯅꯪ ꯒ꯭ꯔꯤꯟ ꯇꯤ, ꯆꯤꯌꯥ ꯁꯤꯗꯁ ꯁꯨꯛꯊꯛ ꯊꯛꯇ꯭ꯔꯒꯁꯨ ꯅꯪ ꯋꯦꯠ ꯂꯣꯁ ꯑꯗꯨꯝ ꯇꯧꯔꯛꯀꯅꯦꯕ꯫ ꯑꯩ ꯏꯁꯥꯃꯛꯁꯨꯅꯦ, ꯆꯤꯌꯥ ꯁꯤꯗꯁꯀꯗꯣ ꯀꯩꯅꯣꯕꯨ ꯈꯪꯖꯔꯛꯇꯦ, ꯃꯅꯝꯁꯨ ꯌꯥꯝ ꯅꯝꯊꯤ, ꯑꯩ ꯉꯍꯥꯟ ꯌꯦꯡꯉꯦꯕꯀꯣ, ꯑꯩ ꯁꯨꯛꯊꯛ ꯊꯛꯂꯛꯇꯦꯕ꯫ ꯑꯗꯣ ꯑꯩꯁꯨ ꯀꯦꯖꯤ 15 ꯍꯦꯟꯅ ꯋꯦꯠ ꯂꯣꯁ ꯇꯧꯔꯦ ꯍꯥꯏꯁꯤꯅꯤ꯫ ꯃꯔꯝꯗꯤ ꯑꯩ ꯑꯗꯨꯒꯨꯝꯕꯗ ꯐꯣꯀꯁ ꯄꯤꯖꯩ, ꯃꯦꯖꯔ ꯑꯣꯏꯔꯤꯕ ꯄꯣꯠꯇꯣ꯫ ꯃꯆꯥ ꯅꯪꯅ ꯀꯩꯅꯣꯅꯦꯕ ꯈꯜꯂꯣꯕ, ꯑꯩꯈꯣꯏꯒꯤ ꯑꯦꯛꯖꯥꯝ ꯑꯃ ꯊꯥꯗꯣꯔꯦꯕ, ꯃꯜꯇꯤꯄꯜ ꯆꯣꯏꯁ ꯀꯣꯏꯁꯟꯅꯦꯕ ꯃꯣꯏꯁꯦ, ꯃꯥꯔꯛ 10, 10ꯐꯥꯎ ꯐꯥꯔꯣꯏꯅꯦ ꯃꯣꯏꯅ ꯀꯟꯇ꯭ꯔꯤꯕ꯭ꯌꯨꯠ ꯇꯧꯗꯣꯏꯁꯦ, ꯃꯥꯔꯛ 5ꯈꯛ ꯍꯥꯏꯖꯤꯜꯂꯁꯤꯅꯦ꯫ ꯅꯪꯅ ꯃꯥꯔꯛ 5ꯗꯨꯗ ꯐꯣꯀꯁ ꯄꯤꯔꯒ ꯁꯣꯝ ꯅꯥꯀꯟꯒꯤ ꯂꯣꯡꯒꯤ ꯑꯟꯁꯔ, ꯍꯥꯏꯗꯤ ꯑꯦꯁꯦꯒꯤꯕꯨ ꯑꯣꯏꯔꯣ, ꯃꯈꯜ ꯃꯈꯜ ꯃꯥꯔꯛ ꯑꯋꯥꯡꯕꯈꯩꯗꯨꯗ ꯅꯪ ꯐꯣꯀꯁ ꯄꯤꯗ꯭ꯔꯒꯗꯤ ꯌꯥꯔꯔꯣꯏꯕ꯫ ꯑꯗꯨꯕꯨ ꯅꯪꯅ ꯍꯧꯖꯤꯛꯀꯤ ꯃꯆꯥꯗꯣ, ꯃꯜꯇꯤꯄꯜ ꯆꯣꯏꯁ ꯀꯣꯏꯁꯟꯗꯣ, "ꯑꯦ, ꯑꯗꯨꯗꯤ ꯃꯋꯥ ꯂꯧꯗꯦ, ꯑꯩꯒꯤꯗꯤ ꯁꯣꯝ ꯅꯥꯀꯟꯗ ꯂꯣꯡ ꯐꯣꯝ ꯀꯩꯀꯥꯗꯤ ꯂꯣꯏ ꯐꯥꯔꯗꯕꯅꯦ" ꯍꯥꯏꯔꯒꯗꯤ ꯅꯪ ꯑꯦꯛꯖꯥꯝꯗꯣ ꯃꯥꯔꯛ ꯋꯥꯡꯉꯒ ꯄꯥꯁ ꯇꯧꯕ ꯉꯝꯒꯅꯦꯕ꯫ ꯑꯗꯨꯅꯀꯣ, ꯅꯪꯒꯤ ꯃꯆꯥ ꯒ꯭ꯔꯤꯟ ꯇꯤ, ꯆꯤꯌꯥ ꯁꯤꯗꯁ ꯁꯨꯒꯥꯏꯔ ꯊꯛꯎꯒ ꯍꯥꯏꯕꯗꯣ, ꯑꯩꯈꯣꯏ ꯃꯥꯅꯒ ꯚꯤꯗꯤꯑꯣ ꯌꯦꯡꯈꯠꯂꯛꯀꯗꯣꯏꯅꯦ꯫ ꯐꯦꯁꯕꯨꯛꯇ ꯌꯥꯝ ꯊꯥꯒꯠꯄꯅꯦꯕꯀꯣ, "ꯁꯤꯒꯤꯁꯦ ꯁꯨꯒꯥꯏꯔꯒ, ꯑꯁ, ꯑꯩ ꯁꯤ ꯊꯛꯁꯤꯔꯒ" ꯍꯥꯏꯔꯛꯀꯗꯣꯏꯅꯦ꯫ ꯏꯃꯥ, ꯑꯩꯅ ꯍꯥꯏꯁꯦ, ꯊꯛꯅꯤꯡꯉ ꯊꯛꯑꯣꯕ, ꯀꯩꯁꯨ ꯀꯥꯏꯕ ꯂꯩꯇꯦꯕꯀꯣ, ꯀꯩꯁꯨ ꯀꯥꯏꯕ ꯂꯩꯇꯦꯕ꯫ ꯅꯉꯣꯟꯗ ꯊꯛꯎꯅꯣ, ꯑꯩꯅ ꯊꯛꯇ꯭ꯔꯦꯅ ꯊꯛꯎꯅꯣ, ꯆꯤꯌꯥ ꯁꯤꯗꯁꯀꯗꯣ ꯍꯥꯏꯕ ꯅꯠꯇꯦꯕ, ꯑꯐꯕꯗꯤ ꯄꯣꯠꯅꯦꯕ꯫ ꯑꯗꯨꯕꯨ ꯑꯗꯨꯗꯤ ꯃꯆꯥ ꯑꯃꯈꯛꯇꯅꯦꯕ ꯅꯉꯣꯟꯗ ꯅꯪ ꯑꯗꯨꯈꯛꯇ ꯐꯣꯀꯁ ꯄꯤꯕꯤꯒꯅꯣꯕ, ꯅꯪ ꯑꯣꯚꯔꯑꯣꯜ ꯑꯣꯏꯅ ꯀꯦꯂꯣꯔꯤ ꯗꯦꯐꯤꯁꯤꯠꯇꯣ ꯑꯗꯨꯗ ꯍꯥꯟꯅ ꯌꯦꯡꯕꯤꯌꯣꯕꯀꯣ꯫ ꯑꯗꯨꯒꯤ ꯃꯇꯝꯗꯨꯗꯅꯦꯕ ꯋꯦꯠ ꯂꯣꯁ ꯇꯧꯔꯛꯇꯣꯏꯁꯦ꯫ ꯑꯗꯨꯅ ꯒ꯭ꯔꯤꯟ ꯇꯤ, ꯆꯤꯌꯥ ꯁꯤꯗꯁꯄꯨ ꯊꯛꯑꯒꯗꯤ ꯑꯌꯨꯛꯇꯒ ꯍꯥꯏꯔꯛꯑꯅꯤ, ꯋꯦꯠ ꯂꯣꯁꯀꯤ ꯃꯇꯥꯡꯗ ꯑꯩꯒꯤꯗ ꯂꯥꯛꯇꯣꯏꯅꯦꯕꯀꯣ꯫ ꯀꯩꯅꯣꯁꯦ, "ꯑꯦ ꯕ꯭ꯔꯣ, ꯋꯦꯠ ꯂꯣꯁ ꯇꯧꯕꯒꯤ ꯃꯇꯥꯡꯗ ꯀꯃꯥꯏ ꯀꯃꯥꯏꯅ ꯑꯩꯒꯤ 14 ꯗꯦꯖ ꯆꯦꯂꯦꯟꯖ ꯖꯣꯏꯟ ꯇꯧꯅꯕ ꯂꯥꯛꯇꯣꯏꯅꯦꯕ"꯫ ꯑꯗꯨꯗ ꯑꯍꯥꯟꯕ ꯍꯥꯏꯔꯛꯑꯅꯦꯕꯀꯣ, "ꯑꯩꯗꯤ ꯑꯌꯨꯛꯇ ꯁꯨꯃꯥꯏꯅ ꯊꯛꯄ ꯍꯧꯔꯦ, ꯒ꯭ꯔꯤꯟ ꯇꯤ ꯊꯛꯄ ꯍꯧꯔꯦ, ꯑꯗꯩꯗꯤ ꯆꯝꯄ꯭ꯔꯥꯒ ꯈꯣꯏꯍꯤꯒ ꯊꯛꯄꯕꯨ ꯑꯩ ꯍꯩꯕꯨ ꯍꯩꯖꯗꯦꯅꯦ, ꯃꯔꯝꯗꯤ ꯑꯩ ꯏꯁꯥꯅ ꯑꯃꯨꯛꯇꯪꯗꯤ ꯊꯛꯄꯕꯨ ꯊꯛꯇ꯭ꯔꯤꯕꯅꯤꯅꯀꯣ, ꯃꯣꯏꯅ ꯍꯥꯏꯔꯛꯄꯒꯤ ꯋꯥꯔꯤꯅꯦꯕ꯫ ꯑꯗꯨꯒꯤꯗꯣ ꯊꯛꯄ ꯍꯧꯔꯒ ꯋꯦꯠ ꯂꯣꯁ ꯍꯦꯛꯇ ꯇꯧꯔꯅꯤ ꯍꯥꯏꯕꯗꯤ ꯂꯩꯇꯦꯕ꯫ ꯑꯗꯨꯅ ꯅꯪ ꯀꯦꯂꯣꯔꯤ ꯗꯦꯐꯤꯁꯤꯠ ꯑꯃꯗ ꯑꯣꯏꯅ ꯂꯩꯕꯤꯌꯣꯕꯀꯣ꯫ ꯑꯗꯨꯒ ꯃꯊꯪꯗꯅꯦ ꯑꯃꯨꯛꯅꯦ, ꯅꯨꯡꯊꯤꯜꯗ ꯇꯨꯝꯕꯒꯤ ꯃꯇꯥꯡꯁꯦꯀꯣ, ꯑꯩꯉꯣꯟꯗ ꯂꯥꯛꯇꯣꯏꯅꯦꯕ ꯋꯦꯠ ꯂꯣꯁꯀꯤ ꯆꯦꯂꯦꯟꯖꯁꯦ ꯖꯣꯏꯟ ꯇꯧꯔꯒꯦꯅꯦ꯫ ꯑꯗ ꯑꯩꯅ ꯑꯌꯥꯝꯕ ꯂꯣꯏꯅꯃꯛ ꯀꯣꯏꯁꯟ ꯍꯥꯟꯅ ꯍꯪꯗꯣꯏꯅꯤꯀꯣ, ꯀꯃꯥꯏ ꯀꯃꯥꯏꯅ ꯇꯧꯕꯅꯣ, ꯃꯣꯏꯒꯤ ꯍꯤꯁꯇ꯭ꯔꯤꯁꯦ ꯍꯥꯟꯅ, ꯀꯃꯥꯏ ꯀꯃꯥꯏꯅ ꯆꯥꯔꯛꯄꯅꯣ, ꯗꯥꯏꯇꯤꯡ ꯇꯧꯔꯛꯄ ꯂꯩꯕ꯭ꯔꯥ ꯈꯣꯠꯄ, ꯑꯗꯨꯁꯦ ꯂꯣꯏꯅꯃꯛ ꯍꯪꯗꯣꯏꯅꯦꯕꯀꯣ꯫ ꯑꯗ ꯍꯥꯏꯔꯛꯀꯅꯦꯕ ꯑꯌꯥꯝꯕ ꯃꯇꯝꯗ, "ꯑꯩꯁꯦ ꯅꯨꯡꯊꯤꯜ ꯌꯥꯝ ꯇꯨꯝꯁꯤꯜꯂꯨꯗꯅ ꯅꯣꯏꯈꯠꯂꯦꯅ"꯫ ꯁꯤꯒꯤꯁꯦ ꯀꯗꯥꯏꯗꯒꯤꯅꯣꯕ ꯁꯤꯒꯤ ꯊꯥꯖꯕ ꯂꯥꯛꯏꯁꯦ? ꯍꯣꯏ, ꯀꯗꯥꯏꯗꯒꯤ ꯊꯥꯖꯕ ꯂꯥꯛꯏꯁꯦ? ꯅꯉꯣꯟꯗ ꯕ꯭ꯂꯦꯝꯗꯤ ꯑꯃꯨꯛ ꯇꯧꯗꯦ, ꯃꯔꯝꯗꯤ ꯃꯤꯅ ꯌꯥꯝ ꯍꯥꯏꯕꯒꯤꯅꯦ ꯑꯗꯨꯒꯤ ꯄꯣꯠꯇꯣ, ꯅꯠꯇ꯭ꯔꯥ? ꯅꯪ ꯍꯦꯛꯇ ꯀꯩꯅꯣ ꯅꯠꯇꯦꯕ, ꯐꯛꯂꯥꯡꯗ ꯑꯃ ꯏꯔꯝꯕꯗꯒꯤ ꯅꯪꯅ ꯁꯠ ꯂꯥꯎꯅ ꯊꯥꯖꯔꯛꯄ, ꯑꯣꯔ ꯅꯪꯒꯤ ꯃꯪꯗ ꯂꯥꯏꯅꯒ, "ꯑꯦ ꯏꯕꯨꯡꯉꯣ, ꯅꯨꯡꯊꯤꯟꯗ ꯇꯨꯝꯃꯒꯗꯤ ꯏꯕꯦꯝꯃ ꯅꯪ ꯅꯣꯏꯈꯠꯂꯛꯑꯅꯤꯀꯣ" ꯍꯥꯏꯕꯗꯤ ꯅꯠꯇꯦꯕ꯫ ꯀꯅꯥꯒꯨꯝꯕ ꯑꯃ, ꯃꯌꯥꯝꯅ, ꯃꯤ ꯃꯌꯥꯝꯅ ꯍꯥꯏꯅꯕꯒꯤꯅꯦꯕꯀꯣ꯫ ꯑꯗꯣ ꯃꯤ ꯃꯌꯥꯝꯅ ꯍꯥꯏꯅꯩ ꯍꯥꯏꯔꯒꯁꯨ ꯑꯗꯨ ꯌꯨꯝꯐꯝ ꯌꯥꯎꯗꯕ ꯄꯣꯠꯅꯦꯕ꯫ ꯑꯩ ꯏꯁꯥꯒꯤ ꯑꯦꯛꯁꯄꯤꯔꯤꯌꯦꯟꯁꯇꯒꯤ, ꯑꯩ ꯏꯁꯥꯅ ꯊꯤꯖꯤꯜꯂꯨꯕ ꯔꯤꯁꯔꯆ ꯀꯌꯥꯗꯒꯤꯅꯦ, ꯑꯗꯨꯒꯤ ꯄꯣꯠꯇꯣ ꯁꯨꯡꯂꯩ ꯂꯩꯇ꯭ꯔꯕ ꯄꯣꯠꯅꯦꯕ, ꯂꯥꯜꯂꯕ ꯄꯣꯠꯅꯦꯕꯀꯣ꯫ ꯅꯨꯡꯊꯤꯜꯗ ꯇꯨꯝꯕ ꯃꯇꯝꯗ ꯑꯩꯈꯣꯏꯗ ꯅꯣꯏꯈꯠꯂꯛꯀꯅꯤ ꯍꯥꯏꯕꯁꯦ ꯁꯤꯒꯤꯁꯦ ꯊꯥꯖꯕꯤꯒꯅꯨ꯫ ꯅꯨꯡꯊꯤꯜꯗ ꯇꯨꯝꯕ ꯃꯇꯝꯗ ꯑꯩꯈꯣꯏꯗ ꯁꯣꯏꯍꯜꯂꯛꯀꯗꯕ, ꯁꯣꯏꯍꯜꯂꯛꯄ ꯌꯥꯕ ꯑꯃꯗꯤ ꯂꯩꯌꯦꯕꯀꯣ꯫ ꯀꯩꯒꯨꯝꯕ ꯅꯪꯁꯦ ꯅꯨꯡꯊꯤꯜꯗ ꯄꯨꯝꯈꯩ ꯇꯨꯝꯁꯤꯜꯂꯕ, ꯄꯨꯝꯈꯩ ꯍꯥꯏꯗꯤ ꯄꯨꯡꯈꯥꯏ ꯑꯃ, ꯄꯨꯡ ꯑꯃꯒ ꯄꯣꯊꯥꯕꯒꯤ ꯇꯨꯝꯕ ꯅꯠꯇꯕ, ꯍꯦꯛꯇ ꯑꯍꯤꯡꯗ ꯇꯨꯝꯕꯩ ꯇꯥꯏꯞꯇ ꯇꯨꯝꯁꯤꯜꯂꯕꯀꯣ, ꯑꯗꯨ ꯑꯣꯏꯔꯒꯗꯤ ꯅꯪꯁꯦ ꯄꯨꯝꯈꯩ ꯇꯨꯝꯁꯤꯜꯂꯨꯔꯒꯗꯤ ꯍꯧꯒꯠꯂꯛꯄ ꯃꯇꯝꯗꯗꯤ ꯏꯁꯥꯁꯦ ꯊꯤꯟꯗꯣꯛꯄꯣꯏ ꯀꯩꯕꯣꯏ ꯅꯨꯡꯉꯥꯏꯇꯕꯤ ꯑꯃ ꯂꯩꯕꯗꯣ, ꯑꯗꯨꯃꯥꯏꯅ ꯇꯧꯔꯒ ꯅꯪꯁꯦ ꯑꯦꯛꯁꯔꯁꯥꯏꯁꯀ ꯅꯪꯅ ꯇꯧꯒꯗꯕ ꯄꯣꯠꯀ ꯑꯝꯇ ꯐꯖꯅ ꯇꯧꯗ꯭ꯔꯕ, ꯑꯗꯩ ꯅꯪꯅ ꯆꯥꯐꯝ ꯊꯣꯛꯄꯒ ꯆꯥꯒꯗꯕꯁꯦ ꯍꯦꯟꯖꯟꯅꯒ ꯆꯥꯁꯜꯂꯕ, ꯑꯗꯨ ꯑꯣꯏꯔꯒꯗꯤ ꯅꯪꯅꯦ ꯋꯦꯠ ꯂꯣꯁ ꯇꯧꯔꯣꯏꯕ, ꯅꯪ ꯋꯦꯠ ꯒꯦꯟꯕꯨ ꯇꯧꯔꯛꯀꯅꯤ, ꯃꯔꯝꯗꯤ ꯅꯪꯅ ꯍꯦꯟꯖꯟꯅ ꯆꯥꯁꯜꯂꯕ꯫ ꯑꯗꯒꯤꯗꯤ ꯑꯃꯔꯣꯝꯗ ꯑꯃꯨꯛ ꯍꯥꯏꯒꯦꯕ, ꯅꯪꯅ ꯀꯩꯒꯨꯝꯕ ꯅꯨꯡꯊꯤꯟꯁꯦ ꯅꯪꯒꯤ ꯇꯧꯒꯗꯕ ꯄꯣꯠꯁꯦ ꯇꯧꯗꯕꯤꯗ ꯅꯪꯅ ꯆꯥꯒꯗꯕ ꯄꯣꯠꯀꯁꯦ ꯆꯥꯗ꯭ꯔꯕꯀꯣ, ꯐꯖꯅ ꯍꯦꯟꯅ ꯆꯥꯗ꯭ꯔꯕ, ꯑꯗꯨ ꯑꯣꯏꯔꯒꯗꯤ ꯅꯪ ꯉꯁꯥꯏ ꯑꯩꯅ ꯋꯦꯠ ꯒꯦꯟ ꯇꯧꯔꯛꯀꯅꯤ ꯍꯥꯏꯕꯗꯣ ꯋꯦꯠ ꯂꯣꯁ ꯇꯧꯔꯛꯄꯁꯨ ꯑꯃꯨꯛ ꯌꯥꯏꯑꯕ, ꯅꯪꯒꯤ ꯆꯥꯐꯝ ꯊꯣꯛꯄꯒꯗꯣ ꯅꯪꯅ ꯇꯟꯗꯅ ꯆꯥꯗ꯭ꯔꯒꯗꯤ꯫ ꯑꯗꯨ ꯑꯣꯏꯔꯒꯗꯤ ꯑꯩꯅ ꯍꯥꯏꯅꯤꯡꯉꯤꯁꯦ, ꯅꯨꯡꯊꯤꯜꯗ ꯇꯨꯝꯕꯗꯨꯅꯗꯤ ꯅꯠꯇꯦꯕ ꯅꯪ ꯋꯦꯠ ꯂꯣꯁ ꯇꯧꯕ ꯑꯣꯔ ꯋꯦꯠ ꯒꯦꯟ ꯇꯧꯍꯜꯂꯛꯀꯗꯣꯏꯁꯦ꯫ ꯅꯨꯡꯊꯤꯜꯗ ꯇꯨꯝꯃ ꯃꯇꯨꯡꯗ ꯅꯪ ꯃꯇꯨꯡ ꯇꯥꯔꯛꯄꯗ ꯅꯪꯅ ꯁꯣꯏꯔꯒꯗꯤ ꯌꯥꯗꯦ ꯍꯥꯏꯕꯅꯦꯕ꯫ ꯅꯨꯡꯊꯤꯜꯗ ꯉꯥꯏꯍꯥꯛ ꯄꯣꯊꯥꯕꯗꯤ ꯌꯥꯏꯑꯕ, ꯀꯩꯁꯨ ꯀꯥꯏꯕ ꯂꯩꯇꯦꯕ꯫ ꯅꯪꯉꯣꯟꯗ ꯌꯥꯝ ꯇꯦꯛꯈꯠꯄꯅꯦ꯫ ꯑꯩꯁꯨ ꯉꯔꯥꯡ ꯅꯨꯡꯗꯥꯡ, ꯀꯩꯅꯣ, ꯅꯨꯡꯗꯥꯡ ꯍꯥꯏꯒꯦ ꯇꯧꯋꯦ, ꯉꯔꯥꯡ ꯅꯨꯡꯊꯤꯜ ꯉꯥꯏꯍꯥꯛ ꯄꯣꯊꯥꯏꯑꯕ ꯑꯩ꯫ ꯑꯗꯣ ꯏꯁꯥ ꯅꯨꯡꯉꯥꯏꯌꯦꯕ꯫ ꯑꯗꯨ ꯂꯣꯏꯔꯒ ꯑꯩ ꯊꯕꯛꯀ ꯆꯠꯂꯦꯕ, ꯌꯥꯝ ꯊꯤ ꯅꯨꯡꯉꯥꯏꯅ ꯇꯧꯋꯦꯕ, ꯀꯩꯁꯨ ꯀꯥꯏꯕ ꯂꯩꯇꯦꯕꯀꯣ꯫ ꯅꯨꯡꯊꯤꯜꯗ ꯇꯨꯝꯕ ꯀꯩꯁꯨ ꯀꯥꯏꯕ ꯂꯩꯇꯦ꯫ ꯑꯗꯨꯒ ꯑꯃꯒꯁꯨ ꯍꯥꯏꯔꯝꯒꯦ, ꯅꯨꯡꯊꯤꯜꯗ ꯇꯨꯝꯕꯁꯦꯀꯣ, ꯅꯪꯅ ꯅꯨꯡꯊꯤꯜꯗ ꯄꯨꯝꯈꯩ ꯇꯨꯝꯕꯁꯤꯒ ꯌꯥꯝ ꯃꯔꯤ ꯂꯩꯅꯔꯦ꯫ ꯄꯨꯝꯈꯩ ꯇꯨꯝꯕꯁꯤꯗꯅꯦ ꯁꯣꯏꯔꯛꯀꯗꯣꯏꯁꯦ꯫ ꯉꯥꯛꯇꯪ ꯄꯣꯊꯥꯕꯗꯤ ꯀꯩꯁꯨ ꯀꯥꯏꯕ ꯂꯩꯇꯦ꯫ ꯄꯨꯝꯈꯩ ꯇꯨꯝꯁꯤꯜꯂꯦ ꯍꯥꯏꯔꯁꯦꯕ, ꯑꯗꯨ ꯑꯣꯏꯔꯒꯗꯤ ꯅꯪꯁꯦ ꯅꯨꯡꯗꯥꯡꯗ ꯑꯃꯨꯛ ꯇꯨꯝꯕ ꯌꯥꯔꯔꯣꯏꯕ꯫ ꯅꯪꯒꯤ ꯁ꯭ꯂꯤꯞ ꯁ꯭ꯀꯦꯖꯨꯜꯁꯦ ꯀꯥꯏꯔꯛꯑꯅꯦꯕ꯫ ꯑꯗꯨꯒꯤ ꯃꯇꯝꯗꯨꯗ ꯋꯦꯠ ꯂꯣꯁꯇꯅꯦ ꯇꯞꯊꯍꯜꯂꯛꯀꯅꯦꯕ꯫ ꯀꯩꯒꯤꯅꯣ ꯍꯥꯏꯌꯨꯔꯥ? ꯅꯪꯁꯦ ꯄꯨꯡ 10ꯗ ꯇꯨꯝꯃꯦ ꯍꯥꯏꯔꯁꯦꯕ꯫ 10ꯗ ꯇꯨꯝꯃꯦ ꯍꯥꯏꯔꯒꯗꯤ ꯅꯪ ꯄꯨꯡ ꯀꯩꯅꯣꯗ, ꯄꯨꯡ 5, 6, 7 ꯁ꯭ꯋꯥꯏꯗ ꯆꯥꯛ ꯆꯥꯈ꯭ꯔꯒ ꯅꯪꯁꯦ ꯇꯨꯝꯕ ꯑꯗꯨꯝ ꯌꯥꯔꯅꯦꯕ, ꯅꯪ ꯄꯨꯛ ꯂꯥꯝꯃꯔꯣꯏꯕ꯫ ꯑꯗꯨꯕꯨ ꯅꯪꯅ ꯉꯁꯥꯏꯒꯤ ꯅꯪꯒꯤ ꯗꯤꯅꯔꯁꯦ, ꯅꯣꯏ ꯏꯃꯨꯡꯒꯤ ꯗꯤꯅꯔꯁꯦ ꯄꯨꯡ 7ꯇꯅꯤ ꯈꯪꯗꯦ, 8ꯗꯅꯤ ꯈꯪꯉꯤ, ꯆꯥꯔꯦ ꯍꯥꯏꯔꯁꯦꯕ꯫ ꯑꯗꯣ ꯅꯪꯁꯦ ꯇꯨꯝꯕ ꯌꯥꯗ꯭ꯔꯦꯕ꯫ ꯅꯪ ꯄꯨꯡ 10ꯗ ꯇꯨꯝꯒꯗꯕ ꯅꯪꯁꯦ ꯄꯨꯡ 12, 1 ꯇꯥꯁꯜꯂꯛꯑꯦꯕ, ꯅꯪ ꯉꯁꯥꯏꯒꯤ ꯅꯨꯡꯊꯤꯟꯗ ꯄꯨꯝꯈꯩ ꯇꯨꯝꯁꯤꯜꯂꯨꯔꯕꯅꯤꯅ꯫ ꯑꯗꯨ ꯑꯣꯏꯔꯒꯗꯤ ꯅꯪꯅ ꯊꯦꯡꯅ ꯇꯨꯝꯃꯕꯅꯤꯅ ꯅꯪ ꯄꯨꯛꯇꯣ ꯂꯥꯝꯃꯛꯀꯅꯦꯕ꯫ ꯅꯪꯅ ꯊꯕꯛ ꯑꯃ ꯁꯨꯗꯦ ꯍꯥꯏꯕ ꯋꯥꯅꯦ, ꯁꯦꯃꯤ ꯔꯦꯁꯇ ꯐꯃꯨꯡꯗꯕꯨꯗꯤ ꯅꯪ ꯐꯣꯟ ꯌꯦꯡꯉꯒ ꯂꯩꯔꯝꯕ ꯌꯥꯏ꯫ ꯑꯗꯨ ꯑꯣꯏꯔꯒꯁꯨ ꯅꯪꯗꯤ ꯗꯥꯏꯔꯦꯛ ꯄꯣꯊꯥꯕ ꯅꯠꯇ꯭ꯔꯕꯅꯤꯅ ꯅꯪ ꯀꯝꯄꯜꯁꯔꯤ ꯁꯤꯁꯦ ꯆꯥꯛ ꯂꯥꯝꯃꯛꯀꯅꯦꯕ꯫ ꯑꯗꯨꯒꯤ ꯃꯇꯝꯗꯨꯗꯗꯤ ꯅꯪ ꯅꯨꯡꯊꯤꯜꯗ ꯇꯨꯝꯕꯗꯣ ꯑꯗꯨꯒ ꯅꯨꯡꯊꯤꯜ ꯀꯩꯅꯣ ꯅꯣꯏꯈꯠꯂꯛꯄꯒ ꯃꯔꯤ ꯂꯩꯅꯍꯜꯂꯛꯀꯅꯦꯕ꯫ ꯑꯗꯨꯅ ꯅꯪꯅ ꯌꯥꯝ ꯊꯤꯅ ꯁꯤꯝꯄꯜ ꯑꯣꯏꯅ ꯑꯦꯗꯖꯁ ꯇꯧꯕ ꯑꯣꯔ ꯍꯦꯟꯗꯜ ꯇꯧꯒꯦ ꯍꯥꯏꯔꯒꯗꯤ ꯅꯨꯡꯊꯤꯜꯁꯦ ꯄꯨꯝꯈꯩ ꯇꯨꯝꯕꯤꯔꯅꯨ꯫ ꯄꯨꯝꯈꯩ ꯇꯨꯝꯕꯗꯣ ꯇꯧꯒꯅꯨ꯫ ꯅꯇꯤꯟꯒ ꯇꯥꯔꯒ ꯃꯣꯟꯗꯒ ꯇꯧꯕꯗꯣ ꯑꯗꯨ ꯇꯧꯕꯤꯒꯅꯨ꯫ ꯉꯥꯏꯍꯥꯛꯈꯛ ꯄꯣꯊꯥꯕꯤꯌꯨ꯫ ꯑꯗꯨꯒꯤꯗꯨꯗ ꯋꯦꯠ ꯂꯣꯁꯇꯅꯦ, ꯋꯦꯠ ꯂꯣꯁ ꯇꯧꯍꯜꯂꯛꯀꯅꯤ ꯍꯥꯏꯕꯗꯤ ꯁꯨꯡꯂꯩ ꯂꯩꯇꯦ꯫ ꯑꯗꯨ ꯌꯨꯝꯐꯝ ꯌꯥꯎꯗꯕ ꯋꯥꯔꯤꯅꯤꯀꯣ꯫ ꯑꯗꯨꯅ ꯐꯔꯦ, ꯋꯥꯔꯤꯕꯨ ꯅꯨꯡꯊꯤꯜ ꯇꯨꯝꯕ ꯃꯇꯝꯗ ꯀꯤꯕꯤꯒꯅꯨꯀꯣ, ꯉꯥꯏꯍꯥꯛꯈꯛ ꯑꯗꯨꯝ ꯄꯣꯊꯥꯕꯤꯌꯨ, ꯀꯩꯁꯨ ꯀꯥꯏꯕ ꯂꯩꯇꯦ꯫ ꯑꯗꯨꯒ ꯃꯊꯪꯗꯅꯦ, ꯋꯦꯠ ꯂꯣꯁꯀꯤ ꯃꯇꯥꯡꯗ ꯌꯥꯝ ꯂꯥꯟꯅ ꯊꯥꯖꯅꯕꯁꯦꯀꯣ, ꯈ꯭ꯋꯥꯡ ꯂꯩꯕꯤ, ꯄꯨꯛ ꯆꯞꯁꯤꯜꯂꯛꯅꯕꯅꯤ ꯀꯥꯏꯅ ꯑꯦꯛꯁꯔꯁꯥꯏꯁ ꯅꯣꯛꯅꯤꯡꯕ꯭ꯔꯥ? ꯑꯩ ꯁꯨꯃꯥꯏꯅ ꯇꯧꯕꯗ ꯑꯩ ꯅꯣꯛꯅꯤꯡꯉꯦꯕꯀꯣ ꯑꯗꯨꯒꯤ ꯄꯣꯠꯇꯣ꯫ ꯁꯨꯃꯥꯏꯅꯒ ꯂꯩꯔꯒ ꯃꯈꯜ ꯃꯈꯜ ꯑꯦꯛꯁꯔꯁꯥꯏꯁ ꯂꯩꯕꯅꯤꯅꯦ꯫ ꯈ꯭ꯋꯥꯡ ꯂꯩꯁꯟꯕꯤꯒꯤ ꯑꯦꯛꯁꯔꯁꯥꯏꯁꯇꯣ ꯑꯗꯨ ꯇꯧꯔꯒ ꯈ꯭ꯋꯥꯡ ꯆꯞꯁꯤꯜꯂꯛꯀꯅꯤ ꯍꯥꯏꯕꯁꯦ ꯑꯔꯥꯟꯕꯅꯦꯕ꯫ ꯃꯔꯝꯗꯤꯀꯣ, ꯑꯩꯈꯣꯏꯅꯅꯦ ꯁ꯭ꯄꯣꯠ ꯔꯤꯗ꯭ꯌꯨꯁ ꯇꯧꯕ ꯌꯥꯗꯦꯕ꯫ ꯁ꯭ꯄꯣꯠ ꯔꯤꯗ꯭ꯌꯨꯁ ꯇꯧꯕ ꯌꯥꯗꯦ ꯍꯥꯏꯕꯗꯤ ꯑꯩꯈꯣꯏꯅꯅꯦ ꯕꯣꯗꯤꯒꯤ ꯑꯈꯟꯅꯕ ꯖꯒꯥ ꯑꯃꯁꯦ ꯋꯦꯠ ꯂꯣꯁ ꯇꯧꯍꯜꯂꯒꯦ, ꯐꯦꯠ ꯂꯣꯁ ꯇꯧꯍꯜꯂꯒꯦ ꯍꯥꯏꯕ ꯌꯥꯗꯦꯕ꯫ ꯌꯦꯡꯉꯣ, ꯃꯁꯜ ꯕꯤꯜ ꯇꯧꯕꯒꯤ ꯃꯇꯥꯡꯗ ꯅꯪ ꯆꯦꯁ ꯑꯗꯨꯝ ꯄꯥꯏꯔꯒꯗꯤ ꯆꯦꯁꯁꯦ ꯆꯥꯎꯈꯠꯂꯛꯀꯅꯦꯕ, ꯆꯨꯝꯃꯦꯕ꯫ ꯕꯥꯏꯁꯦꯞ ꯑꯗꯨꯝ ꯄꯥꯏꯔꯒꯗꯤ ꯅꯪ ꯕꯥꯏꯁꯦꯞꯁꯦ ꯒ꯭ꯔꯣ ꯇꯧꯔꯛꯀꯅꯦꯕ꯫ ꯑꯗꯨꯕꯨ ꯋꯦꯠ ꯂꯣꯁꯀꯤ, ꯐꯦꯠ ꯂꯣꯁꯀꯤꯗꯗꯤ ꯑꯗꯨ ꯂꯩꯇꯦꯕ꯫ ꯅꯪꯅ ꯀꯩꯅꯣꯒꯤ ꯐꯥꯏꯒꯟꯒꯤ ꯑꯦꯛꯁꯔꯁꯥꯏꯁ ꯃꯌꯥꯝ ꯇꯧꯔꯒ ꯅꯪꯒꯤ ꯐꯥꯏꯒꯟꯁꯦ ꯇꯥꯁꯜꯂꯛꯑꯅꯤ ꯑꯣꯔ ꯋꯦꯠ ꯂꯣꯁ ꯇꯧꯔꯅꯤ ꯍꯥꯏꯕ ꯂꯩꯇꯦꯕ꯫ ꯅꯪꯒꯤ ꯁ꯭ꯋꯥꯏꯗ ꯆꯞꯊꯠꯂꯛꯑꯦ, ꯁ꯭ꯋꯥꯏꯗ ꯆꯣꯟꯊꯔꯒ ꯂꯩꯕꯗꯣꯀꯣ, ꯁ꯭ꯋꯥꯏꯒꯤ ꯑꯦꯛꯁꯔꯁꯥꯏꯁ ꯁꯨꯃꯥꯏꯅꯒ ꯍꯥꯏꯕꯤ ꯑꯃꯒ ꯂꯩꯕꯅꯤ, ꯑꯗꯨ ꯇꯧꯔꯒꯅ ꯁ꯭ꯋꯥꯏꯗꯣ ꯀꯩꯅꯣ ꯄꯥꯁꯜꯂꯛꯀꯅꯤ ꯍꯥꯏꯕ ꯂꯩꯇꯦꯕ꯫ ꯃꯁꯥ ꯃꯇꯣꯝꯗꯅꯦ ꯅꯪꯅ ꯇꯥꯔꯒꯦꯠ ꯇꯧꯕ ꯉꯝꯗꯦꯕ꯫ ꯅꯪꯒꯤ ꯅꯪꯒꯤ ꯖꯦꯅꯦꯇꯤꯛꯁ ꯃꯈꯥ ꯄꯣꯜꯂꯛꯑꯅꯤ, ꯃꯤ ꯃꯤꯒꯤ ꯂꯣꯏꯅꯃꯛꯅꯦꯕ ꯃꯈꯥ ꯄꯣꯟꯖꯔꯛꯀꯅꯦꯕ꯫ ꯅꯪꯅ ꯇꯥꯔꯒꯦꯠ ꯇꯧꯕ ꯉꯝꯗꯦ, ꯃꯁꯥ ꯃꯇꯣꯝꯗ ꯅꯪ ꯀꯦꯂꯣꯔꯤ ꯗꯦꯐꯤꯁꯤꯠ ꯑꯃꯗ ꯂꯩꯔꯒ ꯅꯪ ꯋꯦꯠ ꯂꯣꯁ ꯇꯧꯔꯛꯄ ꯃꯇꯝꯗ, ꯐꯦꯠ ꯂꯣꯁ ꯇꯧꯔꯛꯄ ꯃꯇꯝꯗ ꯃꯁꯥ ꯃꯇꯣꯝꯗꯅ ꯃꯥꯏ ꯍꯥꯟꯅ ꯍꯟꯊꯔꯛꯄ ꯌꯥꯏ, ꯄꯨꯛ ꯍꯥꯟꯅ ꯍꯟꯊꯔꯛꯄ ꯌꯥꯏ, ꯑꯗꯩꯗꯤ ꯐꯥꯏꯒꯟꯒꯤ ꯍꯥꯟꯅ ꯍꯟꯊꯔꯛꯄ ꯌꯥꯏ꯫ ꯑꯗꯨꯕꯨ ꯅꯪꯅ ꯇꯥꯔꯒꯦꯠ ꯇꯧꯔꯒ ꯀꯟꯇ꯭ꯔꯣꯜ ꯇꯧꯕꯗꯤ ꯉꯝꯗꯦꯕꯀꯣ꯫ ꯑꯗꯨꯅ ꯈ꯭ꯋꯥꯡ ꯂꯩꯕꯤꯒꯤ ꯑꯦꯛꯁꯔꯁꯥꯏꯁꯁꯦ ꯁꯤꯒꯤꯁꯦ ꯗꯥꯏꯔꯦꯛ ꯑꯣꯏꯅ ꯐꯠꯇ꯭ꯔꯕ ꯍꯪꯉꯒꯗꯤ ꯐꯩ, ꯀꯩꯁꯨ ꯅꯪ ꯈ꯭ꯋꯥꯡ ꯅꯨꯡꯉꯥꯏꯕ ꯈꯣꯠꯄ ꯑꯗꯨꯒꯤꯅ ꯇꯣꯉꯥꯟꯕ ꯑꯃꯅꯦꯕ꯫ ꯑꯗꯨꯕꯨ ꯃꯌꯥꯝꯅ ꯊꯥꯖꯅꯩꯁꯤꯗꯤꯀꯣ, ꯖꯤꯝꯒ ꯂꯣꯏꯔꯀꯥꯟꯗ ꯑꯩ ꯌꯥꯝ ꯎꯏꯌꯦꯕ, ꯃꯤꯅꯤꯠ 10, 20, ꯄꯨꯡꯈꯥꯏ ꯑꯃꯒ ꯇꯧꯕ ꯌꯥꯎꯋꯦꯕꯀꯣ, ꯈ꯭ꯋꯥꯡ ꯆꯞꯁꯜꯂꯛꯑꯗꯕꯅꯤ ꯀꯥꯏꯅ꯫ ꯑꯗꯨꯗꯤ ꯂꯩꯇꯦꯀꯣ, ꯅꯪꯅ ꯈ꯭ꯋꯥꯡ ꯆꯞꯁꯜꯂꯛꯀꯅꯤ ꯍꯥꯏꯕꯗꯤ ꯂꯩꯇꯦ꯫ ꯅꯪꯅ ꯗꯥꯏꯠꯇ ꯑꯣꯏꯅ ꯐꯣꯀꯁ ꯇꯧꯈꯠꯂꯛꯄꯅꯦ, ꯁꯦ ꯑꯩ ꯍꯥꯏꯕꯤꯒꯦ, ꯅꯪ ꯑꯗꯨꯒꯤꯗꯨꯗꯅꯦ ꯃꯤꯅꯤꯠ 10, 20 ꯇꯧꯗꯣꯏ ꯁꯔꯨꯛꯄꯨꯗꯤ ꯈ꯭ꯋꯥꯡ ꯂꯩꯕꯤꯗꯣ, ꯑꯗꯨꯏ ꯁꯔꯨꯛ ꯅꯪ ꯆꯥꯛꯈꯣꯝꯅꯦ, ꯅꯪꯅ ꯆꯥꯛ ꯆꯥꯕ ꯃꯇꯝꯗ ꯆꯥꯛꯈꯣꯝ ꯃꯉꯥ ꯍꯨꯛꯀꯗꯕꯗꯣ, ꯆꯥꯛꯈꯣꯝ ꯑꯃꯈꯛ ꯑꯣꯏꯅꯅꯦ ꯅꯪ ꯍꯨꯛꯑꯝꯗꯥꯏꯗ, "ꯑꯩ ꯈ꯭ꯋꯥꯡ ꯂꯩꯕꯤꯗ ꯃꯤꯅꯤꯠ 20 ꯇꯧꯗꯣꯏ ꯁꯔꯨꯛꯄꯨꯗꯤ ꯁꯤꯒꯤ ꯆꯥꯛꯈꯣꯝ ꯑꯃꯈꯛꯅꯤꯀꯣ ꯑꯩꯅ ꯆꯥꯛ ꯆꯥꯛꯈꯣꯝ ꯑꯃꯈꯛꯇꯣ ꯍꯤꯟꯖꯥꯡꯒ ꯇꯧꯕꯗꯣ, ꯑꯗꯨꯒꯤꯗꯣ ꯈꯛ ꯍꯨꯟꯗꯣꯛꯄꯤꯔꯝꯃꯣ꯫ ꯍꯨꯟꯗꯣꯛꯄꯤꯔꯝꯃꯣꯏꯗꯤ ꯅꯪ ꯆꯥꯔꯨꯅꯣꯕ, ꯆꯥꯛꯈꯣꯝ ꯑꯃꯗꯣ ꯈꯛꯅꯦ ꯂꯥꯁ ꯑꯣꯏꯅ ꯊꯝꯕꯤꯔꯝꯃꯣꯕ꯫ ꯑꯗꯨꯅ ꯍꯦꯟꯅ ꯅꯪ ꯈ꯭ꯋꯥꯡ ꯆꯞꯁꯜꯂꯛꯄꯗ ꯃꯇꯦꯡ ꯄꯥꯡꯒꯅꯦꯕ꯫ ꯑꯗꯨꯅꯀꯣ, ꯈ꯭ꯋꯥꯡ ꯂꯩꯕꯤ ꯑꯦꯛꯁꯔꯁꯥꯏꯁ ꯇꯧꯔꯒ ꯈ꯭ꯋꯥꯡ ꯆꯞꯁꯜꯂꯛꯀꯅꯤ ꯍꯥꯏꯕꯒꯤ ꯊꯥꯖꯕꯤꯁꯦ ꯁꯤꯃꯁꯨ ꯂꯩꯕꯤꯔꯅꯨ꯫ ꯑꯗꯨꯒ ꯂꯥꯁ ꯑꯣꯏꯅ ꯆꯥꯕꯒꯤ ꯃꯇꯥꯡꯗ ꯑꯃꯁꯨ ꯍꯥꯏꯕꯤꯒꯦꯕꯀꯣ꯫ ꯑꯩꯈꯣꯏꯅꯅꯦ ꯗꯥꯏꯇꯤꯡ ꯇꯧꯕ ꯍꯧꯔꯒꯗꯤ ꯑꯩꯈꯣꯏꯁꯦ ꯑꯍꯥꯎꯇꯕ ꯉꯥꯛꯇ ꯆꯥꯔꯅꯤ ꯍꯥꯏꯕꯒꯤ ꯋꯥꯈꯜꯂꯣꯟ ꯑꯃꯁꯨ ꯂꯩꯅꯩꯌꯦꯕ꯫ ꯁꯤꯒꯤꯁꯦ ꯑꯩꯈꯣꯏ ꯃꯥꯅ ꯑꯩꯉꯣꯟꯗ ꯍꯥꯏꯈꯤ, ꯑꯩꯁꯦ ꯊꯤꯕꯣꯡ ꯌꯥꯝ ꯂꯥꯎꯕ ꯃꯤꯅꯦꯕ꯫ ꯊꯤꯕꯣꯡ ꯂꯥꯎꯕꯁꯦ ꯑꯃꯨꯛ ꯀꯃꯥꯏꯅ ꯇꯧꯒꯦ ꯍꯥꯏꯕ ꯃꯇꯝꯁꯤꯗꯅꯦ, ꯑꯍꯥꯎꯕ ꯅꯠꯇ꯭ꯔꯒꯗꯤ ꯆꯥꯗꯦꯕ꯫ ꯃꯤ ꯑꯗꯨꯝ ꯂꯩꯕꯅꯦ, "ꯍꯥꯎꯒꯦꯔꯥ ꯍꯥꯎꯔꯣꯏꯔꯥ ꯄꯨꯡꯆꯥ ꯆꯥꯁꯟꯕ"꯫ ꯑꯩ ꯑꯗꯨ ꯁꯨꯡꯅꯠ ꯅꯠꯇꯦꯕ꯫ ꯌꯥꯝ ꯂꯥꯎꯋꯦꯕꯀꯣ꯫ ꯑꯩꯁꯦ ꯁꯨꯡꯆꯥ ꯆꯥꯗꯕ ꯉꯝꯅꯤ꯫ ꯍꯥꯎꯕ ꯍꯥꯎꯇ꯭ꯔꯕ ꯑꯩ ꯑꯁꯦꯡꯕ ꯁꯨꯡꯆꯥ ꯆꯥꯗꯕ ꯉꯝꯅꯦꯕ꯫ ꯑꯗꯨꯒ ꯍꯥꯎꯔꯒꯅ ꯑꯃꯨꯛ ꯃꯌꯥꯝ ꯆꯥꯕꯤꯅꯦꯕ꯫ ꯑꯗꯨꯅ ꯍꯥꯎꯇꯕꯗꯤ ꯁꯨꯡꯌꯥ ꯌꯥꯗꯦꯕ ꯑꯩꯒꯤ ꯀꯩꯅꯣ ꯆꯤꯟꯖꯥꯛꯁꯦꯀꯣ꯫ ꯁꯤꯗ ꯀꯃꯥꯏꯅ ꯇꯧꯒꯦ ꯍꯥꯏꯕ ꯃꯇꯝꯁꯤꯗ, ꯑꯩꯁꯦ ꯑꯍꯥꯟꯕꯗ ꯗꯥꯏꯇꯤꯡ ꯇꯧꯕ ꯍꯧꯒꯠꯂꯛꯄ ꯃꯇꯝꯁꯤꯗ ꯌꯦꯟꯒ ꯕ꯭ꯔꯣꯀꯣꯂꯤꯒ ꯆꯥꯏ꯫ ꯌꯦꯟꯒ ꯕ꯭ꯔꯣꯀꯣꯂꯤꯒꯁꯦ ꯑꯩꯅ ꯊꯣꯡꯉꯤꯗꯤ ꯍꯩꯇ꯭ꯔꯕ, ꯑꯩ ꯊꯨꯝ ꯈꯔ ꯈꯔ ꯊꯥꯛꯑ ꯇꯧꯔꯕꯀꯣ꯫ ꯑꯩꯁꯦ ꯆꯥꯕꯗ ꯉꯁꯥꯏ ꯆꯥꯏ, ꯑꯣꯒꯦ ꯇꯧꯋꯦꯕ꯫ ꯑꯩꯈꯣꯏ ꯃꯥꯗꯅꯦ ꯅꯣꯡꯉꯥꯜꯂꯒ ꯑꯩꯅ "ꯏꯃꯥ, ꯑꯃꯨꯛꯇ ꯍꯥꯎꯍꯟꯕꯤꯔꯣ" ꯍꯥꯏꯔꯒ ꯑꯩꯁꯦ ꯑꯩꯈꯣꯏ ꯃꯥꯅ ꯇꯤꯜꯍꯧ ꯆꯅꯝ ꯍꯥꯏꯒꯗ꯭ꯔꯥ ꯀꯩꯅꯣ, ꯃꯔꯨ ꯃꯔꯥꯡ ꯀꯩꯀꯥꯗꯣ ꯑꯩ ꯊꯣꯡꯕ ꯊꯥꯛꯄꯁꯦ ꯌꯥꯝ ꯍꯩꯇꯦꯕꯀꯣ꯫ ꯑꯩꯈꯣꯏ ꯃꯥꯗ ꯑꯗꯨꯝ ꯍꯥꯏꯍꯟꯗꯣꯏꯅꯦ ꯑꯩꯅ꯫ ꯑꯗꯨꯗꯣ ꯐꯖꯅ ꯊꯣꯡꯍꯜꯂꯒꯅꯦ ꯑꯩꯁꯦ ꯍꯥꯎꯅ ꯆꯥꯈꯤꯑꯕ꯫ ꯑꯗꯨꯃꯥꯏꯅ ꯇꯧꯔꯒ ꯑꯩ ꯗꯥꯏꯇꯤꯡ ꯇꯧꯔꯛꯄꯁꯦ ꯍꯥꯎꯔꯣꯏ ꯍꯥꯏꯕ ꯑꯃ ꯂꯩꯇꯕꯅꯦ꯫ ꯗꯥꯏꯇꯤꯡꯁꯦ ꯍꯥꯎꯅ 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 ꯑꯗꯨꯝ ꯆꯥꯕ ꯌꯥꯕ ꯄꯣꯠꯅꯦꯕꯀꯣ꯫ ꯍꯥꯏꯕꯗꯤ ꯑꯩꯈꯣꯏꯅ ꯍꯦꯜꯗꯤ ꯑꯣꯏꯅ ꯆꯥꯕ ꯃꯇꯝꯗ ꯍꯥꯎꯔꯣꯏ ꯍꯥꯏꯕꯁꯦ, ꯁꯤꯒꯤꯁꯦ ꯅꯪꯅ ꯌꯥꯝ ꯊꯤꯅ ꯆꯝꯅ ꯀꯩꯝꯇ ꯁꯤꯖꯅꯤꯡ ꯍꯥꯏꯒꯗ꯭ꯔꯥ ꯀꯩꯅꯣ ꯑꯗꯨꯒꯨꯝꯕ ꯑꯝꯇ ꯌꯥꯎꯗ꯭ꯔꯒꯗꯤ ꯍꯣꯏ ꯍꯥꯎꯔꯣꯏ ꯑꯗꯨꯕꯨꯗꯤ꯫ ꯑꯗꯣ ꯑꯗꯨꯝ ꯍꯥꯎꯁꯨ ꯍꯥꯎꯕ ꯍꯦꯜꯗꯤꯁꯨ ꯑꯣꯏꯕ ꯌꯥꯕꯅꯦꯕꯀꯣ꯫ ꯑꯩ ꯀ꯭ꯂꯥꯏꯟꯈꯩꯗꯁꯨ ꯑꯩꯅ ꯊꯥꯏꯅ ꯑꯩꯈꯣꯏꯒꯤ ꯀꯩꯅꯣꯁꯦ, ꯌꯦꯟ ꯃꯊꯥ ꯀꯃꯥꯏꯅ ꯁꯨꯞ ꯇꯧꯔꯒ ꯆꯥꯅꯤ, ꯌꯥꯏꯔꯒ ꯀꯃꯥꯏꯅ ꯆꯥꯒꯅꯤ, ꯑꯣꯠꯁ ꯀꯃꯥꯏꯅ ꯆꯥꯒꯅꯤ, ꯁꯂꯥꯠꯅ ꯀꯃꯥꯏꯅ ꯇꯧꯔꯒ ꯆꯥꯒꯅꯤ, ꯍꯥꯎꯅ ꯍꯥꯏꯇꯥꯔꯦ, ꯍꯥꯎꯁꯨ ꯍꯥꯎꯕ, ꯍꯦꯜꯗꯤꯁꯨ ꯑꯣꯏꯕ, ꯂꯥꯏꯁꯨ ꯂꯥꯏꯕ, ꯊꯨꯁꯨ ꯊꯨꯅꯁꯨ ꯄ꯭ꯔꯤꯄꯦꯌꯔ ꯇꯧꯕ ꯌꯥꯕ, ꯑꯗꯨꯃꯥꯏꯅ ꯇꯧꯔꯒ ꯑꯩꯅ ꯚꯤꯗꯤꯑꯣꯒ ꯊꯥꯔꯤꯅꯦꯕꯀꯣ꯫ ꯑꯗꯨꯅꯅꯦ, ꯑꯩꯈꯣꯏꯅ ꯍꯦꯜꯗꯤ ꯑꯣꯏꯕ ꯆꯤꯟꯖꯥꯛ ꯑꯃ ꯆꯥꯈꯠꯂꯛꯄ ꯃꯇꯝꯗ ꯅꯪ ꯍꯥꯎꯔꯔꯣꯏꯗꯕꯅꯤ ꯍꯥꯏꯕꯒꯤ ꯋꯥꯈꯜꯂꯣꯟꯁꯦ ꯊꯥꯗꯣꯛꯄꯤꯌꯣꯕ ꯋꯦꯠ ꯂꯣꯁ ꯇꯧꯕꯒꯤ ꯃꯇꯥꯡꯗ꯫ ꯁꯤꯒꯤ ꯋꯥꯈꯜꯁꯦ ꯊꯥꯗꯣꯔꯛꯄ ꯃꯇꯝꯗꯅꯦꯀꯣ, ꯍꯥꯏꯗꯤ ꯅꯪ ꯂꯩꯔꯦ ꯍꯥꯏꯔꯁꯦꯕ, ꯅꯪꯗꯤ "ꯑꯁ, ꯑꯩꯁꯦ ꯗꯥꯏꯇꯤꯡ ꯇꯧꯕ ꯍꯧꯔꯒꯗꯤ ꯑꯩꯁꯦ ꯑꯗꯨꯝ ꯍꯦꯜꯗꯤ ꯏꯇꯤꯡ ꯆꯥꯗꯧꯔꯕꯅꯤꯅ ꯑꯝꯇ ꯍꯥꯎꯔꯔꯣꯏ" ꯍꯥꯏꯔꯒꯗꯤ ꯅꯪ ꯌꯩꯊꯣꯛꯑ ꯑꯗꯨꯝ ꯂꯩꯔꯅꯦꯕ, ꯅꯪ ꯇꯜꯂ ꯂꯩꯔꯅꯦꯕꯀꯣ꯫ "ꯑꯁ, ꯃꯊꯪ ꯇꯧꯔꯒꯦ, ꯃꯊꯪ ꯃꯟꯗꯦ ꯇꯧꯔꯒꯦ, ꯃꯊꯪꯒꯤ ꯊꯥꯗ ꯇꯧꯔꯒꯦ, ꯐꯦꯕꯋꯥꯔꯤꯗꯒꯤ ꯍꯧꯔꯒꯦ, ꯖꯅꯋꯥꯔꯤꯁꯤꯃꯗꯤ ꯆꯥꯊꯣꯛꯑꯒꯦꯅ" ꯑꯃꯨꯛ ꯂꯩꯔꯝꯃꯅꯤ꯫ ꯂꯨꯍꯣꯡꯕꯒ ꯈꯔ ꯂꯩꯁꯜꯂꯛꯄꯅꯦ ꯀꯥꯏꯅ ꯅꯪ ꯇꯧꯔꯝꯗꯣꯏꯁꯦꯀꯣ꯫ ꯑꯗꯨꯃꯥꯏꯅ ꯁꯨꯝ ꯂꯩꯔꯒꯗꯤ ꯌꯥꯔꯣꯏꯕ꯫ ꯑꯗꯨꯅ ꯅꯪꯒꯤ ꯋꯥꯈꯜꯂꯣꯟꯁꯤꯅꯅꯦ, "ꯑꯦ, ꯑꯩ ꯅꯣꯡ ꯐꯥꯗꯣꯛ ꯑꯗꯨꯝ ꯆꯤꯠ ꯇꯧꯔꯛꯄꯁꯨ ꯌꯥꯏꯀꯣ, ꯏꯚꯟ ꯆꯤꯠ ꯇꯧꯔꯛꯄꯕꯨ ꯌꯥꯏ ꯍꯥꯏꯁꯤꯅꯤ, ꯖꯪ ꯐꯨꯗ ꯆꯥꯔꯛꯄꯁꯨ ꯌꯥꯏ, ꯑꯗꯣ ꯑꯌꯥꯝꯕ ꯃꯇꯝꯗ ꯑꯩꯅ ꯍꯦꯜꯗꯤ ꯏꯇꯤꯡ ꯆꯥꯔꯛꯀꯗꯣꯏꯁꯦ ꯍꯥꯎꯅ ꯍꯥꯎꯅ ꯉꯥꯛꯇꯅꯤꯀꯣ ꯑꯩꯅ ꯆꯥꯗꯣꯏꯁꯦ꯫ ꯑꯗꯨꯝ ꯑꯩꯅ ꯄ꯭ꯔꯤꯄꯦꯌꯔ ꯇꯧꯕ ꯃꯇꯝꯗ ꯌꯨꯝꯒꯤ ꯍꯤꯟꯖꯥꯡꯅꯦ, ꯆꯥꯛꯅꯦ, ꯑꯗꯩꯗꯤ ꯌꯦꯔꯨꯝꯕꯨ ꯍꯧꯔꯒ ꯆꯥꯕꯁꯨ ꯌꯥꯅꯤ, ꯑꯗꯩꯗꯤ ꯐꯨꯠꯂꯒꯕꯨ ꯆꯥꯕ꯭ꯔꯣ, ꯍꯥꯎꯅ ꯍꯥꯎꯅ ꯆꯥꯕ ꯌꯥꯗꯣꯏꯅꯦꯕꯀꯣ꯫ ꯑꯗꯨꯅ ꯍꯦꯜꯗꯤ ꯑꯣꯏꯕ ꯆꯥꯕ ꯃꯇꯝꯗ ꯅꯪꯅꯅꯦ, ꯍꯥꯏꯗꯤ ꯋꯦꯠ ꯂꯣꯁ ꯇꯧꯅꯕ ꯍꯦꯜꯗꯤ ꯆꯥꯕ ꯃꯇꯝꯗ ꯍꯥꯎꯔꯣꯏ ꯍꯥꯏꯕꯗꯣ ꯑꯗꯨꯃꯗꯤ ꯈꯟꯕꯤꯒꯅꯨ꯫ ꯑꯁꯦꯡꯕ ꯑꯍꯥꯎꯕꯁꯦ ꯃꯤ ꯄꯥꯝꯗꯕꯕꯨꯗꯤ ꯀꯅꯥ ꯂꯩꯔꯝꯒꯗꯣꯔꯤꯒꯦ? ꯑꯗꯣ ꯑꯗꯨꯝ ꯍꯥꯎꯅ ꯆꯥꯕ ꯌꯥꯕꯅꯦ꯫ ꯑꯗꯨꯒ ꯐꯤꯠꯁꯨ ꯑꯣꯏꯅꯔꯛꯏꯕ ꯃꯌꯥꯝꯁꯦꯀꯣ, ꯍꯦꯛꯇ ꯍꯥꯎꯇꯅ ꯆꯥꯕꯗꯣ ꯑꯗꯨ ꯅꯠꯇꯦ꯫ ꯑꯗꯨꯝ ꯍꯥꯎꯅ ꯍꯥꯎꯅ ꯆꯥꯕ ꯌꯥꯕꯅꯦ꯫ ꯑꯩꯒꯤ ꯏꯁꯥꯃꯛꯁꯨ ꯆꯥꯔꯦ, ꯑꯩꯒꯤ ꯀ꯭ꯂꯥꯏꯟꯈꯩꯁꯨ ꯂꯣꯏ ꯆꯥꯔꯦ, ꯑꯗꯣ ꯔꯤꯖꯜꯁꯨ ꯂꯣꯏꯅ ꯎꯔꯦꯕꯀꯣ꯫ ꯁꯤꯅꯦꯕ ꯋꯥꯔꯤꯕꯀꯣ꯫ ꯑꯩ ꯍꯧꯖꯤꯛ ꯑꯃꯨꯛꯀꯁꯨ ꯍꯟꯅ ꯍꯥꯏꯖꯔꯛꯀꯦ꯫ ꯑꯩꯈꯣꯏꯒꯤ ꯂꯥꯟꯅ ꯊꯥꯖꯅꯕꯁꯦꯀꯣ, ꯅꯨꯡꯗꯥꯡ ꯆꯥꯛ ꯆꯔꯥ ꯍꯦꯜꯂꯨ ꯑꯣꯔ ꯀꯩꯅꯣꯅ ꯑꯣꯠꯁꯅ ꯃꯍꯨꯠ ꯁꯤꯜꯂꯨ, ꯇꯟꯅ ꯃꯍꯨꯠ ꯁꯤꯜꯂꯨ ꯍꯥꯏꯕꯁꯦ, ꯑꯗꯨꯒꯤꯗꯨꯃꯗꯁꯨ ꯊꯥꯖꯕꯤꯒꯅꯨꯀꯣ꯫ ꯑꯗꯩꯗꯤ ꯅꯨꯡꯊꯤꯜ ꯇꯨꯝꯕꯒꯤ ꯃꯇꯥꯡꯗꯨꯃꯁꯨ ꯂꯩꯔꯦꯀꯣ꯫ ꯑꯗꯩꯗꯤ ꯈ꯭ꯋꯥꯡ ꯆꯞꯁꯤꯜꯂꯛꯄꯒꯤ ꯑꯃꯁꯨ ꯂꯩꯔꯦꯀꯣ꯫ ꯒ꯭ꯔꯤꯟ ꯇꯤ, ꯆꯤꯌꯥ ꯁꯤꯗꯁ ꯊꯛꯑꯒꯗꯤ ꯋꯦꯠ ꯂꯣꯁ ꯇꯧꯔꯅꯤ ꯍꯥꯏꯕꯗꯣ ꯑꯗꯨ ꯂꯩꯇꯦꯀꯣ꯫ ꯁꯨꯒꯥꯏꯔꯒ ꯐꯅ ꯊꯛꯀꯦꯔꯥ ꯀꯩꯗꯧꯒꯦ, ꯅꯪꯅ ꯀꯦꯂꯣꯔꯤ ꯗꯦꯐꯤꯁꯤꯠ ꯑꯃꯗꯕꯨ ꯂꯩꯇ꯭ꯔꯒꯗꯤ ꯋꯦꯠ ꯂꯣꯁ ꯁꯨꯡꯇꯧ ꯇꯧꯔꯣꯏ꯫ ꯑꯗꯨꯕꯨ ꯅꯪꯅ ꯁꯨꯒꯥꯏꯕꯤ, ꯗꯤꯇꯣꯛꯁ, ꯒ꯭ꯔꯤꯟ ꯇꯤ ꯑꯗꯨ ꯃꯋꯥ ꯂꯧꯗꯦ, ꯑꯗꯨꯕꯨ ꯀꯦꯂꯣꯔꯤ ꯗꯦꯐꯤꯁꯤꯠ ꯑꯃꯗꯕꯨ ꯏꯆꯝ ꯆꯝꯅ ꯂꯩꯖꯔꯒꯦ ꯍꯥꯏꯔꯒꯗꯤ ꯅꯪ ꯋꯦꯠ ꯂꯣꯁꯇꯣ ꯑꯃꯨꯛ 100ꯇ 100 ꯁꯣꯏꯗ꯭ꯔꯦꯕꯀꯣ꯫ ꯑꯗꯨꯒ ꯃꯊꯪꯗ ꯑꯃꯨꯛ ꯅꯨꯡꯊꯤꯜꯗ ꯇꯨꯝꯁꯤꯟꯕꯁꯦ ꯅꯣꯏꯈꯠꯄꯅꯦ ꯍꯥꯏꯕꯗꯣ ꯑꯗꯨꯁꯨ ꯅꯣꯏꯈꯠꯇꯦꯀꯣ, ꯂꯥꯜꯂꯦꯀꯣ꯫ ꯅꯪꯅ ꯄꯨꯝꯈꯩ ꯇꯨꯝꯁꯤꯜꯂꯒ ꯅꯪꯒꯤ ꯁ꯭ꯂꯤꯞ ꯁ꯭ꯀꯦꯖꯨꯜꯗ ꯀꯥꯏꯔꯛꯄ, ꯑꯗꯨꯒꯤ ꯅꯨꯡꯗꯥꯡꯗ ꯆꯥꯛ ꯆꯔꯥ ꯀꯩꯅꯣ ꯂꯥꯝꯃꯛꯄꯒꯤ ꯍꯦꯟꯅ ꯆꯥꯁꯤꯜꯂꯛꯄ, ꯑꯣꯔ ꯅꯨꯡꯊꯤꯟꯗ ꯇꯨꯝ ꯍꯧꯒꯠꯂꯛꯑꯒ ꯅꯪꯅ ꯑꯁ ꯑꯔꯩ ꯑꯔꯩꯕꯈꯩ ꯆꯥꯁꯤꯜꯂꯛꯄꯒꯤ ꯋꯦꯠ ꯂꯣꯁ ꯇꯧꯗꯕꯅꯤꯀꯣ, ꯑꯩ ꯋꯦꯠ ꯒꯦꯟ ꯇꯧꯔꯛꯄꯅꯤꯀꯣ, ꯑꯗꯨ ꯀꯩꯝ ꯂꯩꯇꯦꯀꯣ꯫ ꯑꯗꯨꯒ ꯈ꯭ꯋꯥꯡ ꯂꯩꯕꯤ ꯑꯦꯛꯁꯔꯁꯥꯏꯁ, ꯈ꯭ꯋꯥꯡ ꯇꯤꯡ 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 ꯂꯩꯒ ꯂꯩꯔꯁꯨ ꯈ꯭ꯋꯥꯡ ꯁꯨꯡꯆꯞ ꯆꯞꯁꯤꯜꯂꯣꯏꯀꯣ꯫ ꯑꯗꯨꯒꯤ ꯁꯔꯨꯛ ꯑꯣꯏꯔꯦ ꯍꯥꯏꯕꯗꯣ, ꯑꯗꯨꯗ ꯃꯤꯅꯤꯠ 20 ꯊꯥꯗꯈꯤꯗꯣꯏ ꯁꯔꯨꯛꯄꯨꯗꯤ ꯆꯥꯛꯇ ꯆꯥꯛꯈꯣꯝ ꯑꯃ ꯑꯣꯏꯅ ꯂꯧꯊꯣꯛꯄꯤꯌꯣꯅ ꯍꯥꯏꯕꯗꯣꯀꯣ꯫ ꯑꯗꯨꯒ ꯂꯥꯁ ꯑꯣꯏꯅ ꯑꯩꯈꯣꯏꯅ ꯍꯦꯜꯗꯤ ꯏꯇꯤꯡ ꯍꯥꯏꯕꯗꯤ ꯋꯦꯠ ꯂꯣꯁꯀꯤ ꯃꯇꯥꯡꯗ ꯗꯥꯏꯇꯤꯡ ꯇꯧꯔꯛꯄ ꯃꯇꯝꯗ ꯑꯩꯈꯣꯏꯅ ꯆꯥꯔꯤꯕꯈꯩꯁꯦ ꯍꯥꯎꯔꯣꯏ ꯍꯥꯏꯕꯒꯤ ꯋꯥꯈꯜꯗꯣ ꯑꯗꯨꯃꯗꯤ ꯊꯥꯗꯣꯛꯄꯤꯌꯨ꯫ ꯑꯩꯈꯣꯏ ꯃꯥꯅꯒ ꯍꯥꯏꯈꯤꯕꯅꯦ ꯊꯥꯏꯅ, "ꯅꯪꯅ ꯑꯍꯥꯎꯕꯅ ꯆꯥꯅꯤꯡꯉꯤꯕ ꯑꯗꯨꯒ ꯋꯦꯠ ꯂꯣꯁꯇ ꯇꯧꯅꯤꯡꯉꯤꯕ ꯀꯃꯥꯏꯅ ꯌꯥꯗꯣꯔꯤꯒꯦ?" ꯀꯥꯏꯅꯒ꯫ ꯌꯥꯏꯀꯣ ꯏꯃꯥ, ꯑꯩ ꯍꯥꯏꯒꯦ, ꯑꯩꯈꯣꯏ ꯕꯥꯗꯒ ꯍꯥꯏꯕ ꯏꯕꯣꯛꯅꯦ ꯑꯩꯅ ꯍꯥꯏꯁꯦ, "ꯏꯃꯥ, ꯌꯥꯏꯀꯣ, ꯑꯗꯨꯝꯅꯦ, ꯍꯥꯎꯅ ꯍꯥꯎꯅꯅꯦ ꯑꯩꯅ ꯆꯥꯔꯒꯅꯦ ꯋꯦꯠ ꯂꯣꯁ ꯇꯧꯒꯥꯏꯔꯤꯁꯦ꯫" ꯁꯤꯅꯤ ꯋꯥꯔꯤꯕꯨ, ꯂꯣꯏꯁꯤꯜꯂꯒꯦ꯫ ꯑꯗꯨꯒ ꯅꯝꯕꯔ 1 ꯑꯣꯏꯅꯅꯦ, ꯋꯦꯠ ꯂꯣꯁꯀꯤ ꯃꯇꯥꯡꯗ ꯐꯣꯀꯁ ꯄꯤꯒꯗꯕꯁꯦ ꯗꯥꯏꯠꯁꯤꯗꯅꯦꯕ, ꯗꯥꯏꯠꯁꯤꯗꯅꯦꯕ ꯌꯥꯝ ꯊꯤꯅ ꯃꯦꯖꯔ ꯑꯣꯏꯕ ꯔꯣꯜ ꯑꯃ ꯂꯧꯔꯛꯀꯗꯣꯏꯁꯦ꯫ ꯃꯔꯨꯑꯣꯏꯅ ꯀꯦꯂꯣꯔꯤ ꯗꯦꯐꯤꯁꯤꯠ ꯑꯃ ꯂꯩꯕꯗꯣ, ꯀꯦꯂꯣꯔꯤ ꯗꯦꯐꯤꯁꯤꯠ ꯑꯃꯁꯦ ꯀꯃꯥꯏꯅ ꯂꯩꯒꯅꯤ, ꯑꯗꯒꯤꯗꯤ ꯅꯪ ꯋꯦꯠ ꯂꯣꯁꯁꯦ ꯀꯃꯥꯏꯅ ꯇꯧꯒꯅꯤ, ꯌꯥꯝ ꯊꯤꯅ ꯀꯨꯞꯅ ꯑꯩꯒ ꯆꯠꯃꯤꯟꯅꯔꯒ ꯋꯥꯔꯛ ꯇꯧꯃꯤꯟꯅꯅꯤꯡꯉꯦ ꯍꯥꯏꯔꯒꯗꯤꯀꯣ, ꯑꯩꯒꯤ 14 ꯗꯦ ꯆꯦꯂꯦꯟꯖ ꯖꯣꯏꯟ ꯇꯧꯕ ꯌꯥꯒꯅꯤ꯫ 14 ꯗꯦ ꯆꯦꯂꯦꯟꯖꯁꯦꯀꯣ, ꯃꯤ 70 ꯌꯥꯎꯕꯗꯤꯀꯣ ꯌꯥꯝ ꯊꯤꯅ ꯔꯤꯖꯜ ꯎꯈ꯭ꯔꯕ ꯆꯦꯂꯦꯟꯖ ꯑꯃꯅꯦꯕꯀꯣ ꯁꯤꯒꯤꯁꯦꯀꯣ꯫ ꯑꯗꯨꯅ ꯅꯪꯁꯨ ꯑꯗꯨꯝ ꯖꯣꯏꯟ ꯇꯧꯕ ꯌꯥꯒꯅꯤ꯫ 14 ꯗꯦ ꯆꯦꯂꯦꯟꯖꯁꯦ ꯁꯤꯗꯒꯤ ꯍꯦꯟꯅ ꯀꯥꯟꯅꯕ ꯁꯔꯚꯤꯁꯇꯤ ꯅꯪ ꯄꯨꯟꯁꯤꯗ ꯐꯪꯉꯔꯣꯏ ꯍꯥꯏꯒꯦ꯫ ꯃꯔꯝꯗꯤꯀꯣ, ꯅꯪ ꯄꯩꯁꯥ ꯁꯦꯞ ꯇꯧꯒꯅꯦꯕ꯫ ꯄꯩꯁꯥ ꯁꯦꯞ ꯇꯧꯒꯅꯤ ꯍꯥꯏꯕ ꯃꯔꯝꯗꯤ ꯅꯪꯁꯦ ꯁꯄ꯭ꯂꯤꯃꯦꯟꯒꯨꯝꯕ ꯃꯈꯜ ꯃꯈꯜ ꯑꯝꯇ ꯄꯤꯖꯔꯣꯏꯕ꯫ ꯖꯁ ꯑꯦꯐꯣꯔꯗꯦꯕꯜ ꯑꯣꯏꯕ ꯑꯩꯈꯣꯏ ꯁ꯭ꯋꯥꯏꯗ ꯐꯪꯕ ꯍꯣꯜ ꯐꯨꯗꯁꯦ, ꯁꯤꯒꯨꯝꯕ ꯆꯤꯟꯖꯥꯛꯁꯦ ꯆꯥꯔꯒ ꯅꯪꯁꯦ ꯋꯦꯠ ꯂꯣꯁ ꯑꯗꯨꯝ ꯇꯧꯍꯟꯗꯣꯏꯅꯦꯕꯀꯣ꯫ ꯑꯗꯨꯒ ꯅꯪ ꯃꯇꯝꯁꯨ ꯁꯦꯞ ꯇꯧꯔꯅꯦꯕ꯫ ꯃꯇꯝ ꯁꯦꯞ ꯇꯧꯔꯅꯤ ꯍꯥꯏꯕꯒꯤ ꯃꯔꯝꯗꯤꯀꯣ, ꯅꯪ ꯑꯃꯃꯨꯛ ꯇ꯭ꯔꯥꯏ ꯇꯧꯕ, ꯑꯃꯃꯨꯛ ꯇ꯭ꯔꯥꯏ ꯇꯧꯕ, ꯑꯗꯨ ꯅꯠꯇꯦꯕ꯫ ꯑꯩ ꯏꯁꯥꯃꯛꯇ ꯋꯥꯔꯛ ꯇꯧꯔꯕ, ꯑꯩꯒꯤ ꯀ꯭ꯂꯥꯏꯟꯈꯩꯗ ꯋꯥꯔꯛ ꯇꯧꯔꯕ, ꯔꯤꯖꯜ ꯇꯁꯦꯡꯅ ꯎꯔꯕꯗꯣ, ꯑꯗꯨꯒꯤ ꯁꯤꯁꯇꯦꯝꯗꯣ ꯗꯥꯏꯔꯦꯛ ꯅꯪꯉꯣꯟꯗ ꯑꯦꯄ꯭ꯂꯥꯏ ꯇꯧꯔꯒ ꯅꯪꯁꯦ ꯋꯦꯠ ꯂꯣꯁ ꯇꯧꯍꯟꯗꯣꯏꯅꯦꯕꯀꯣ꯫ ꯑꯗꯨꯅ ꯅꯪ ꯑꯗꯨꯝ ꯖꯣꯏꯟ ꯇꯧꯕ ꯌꯥꯔꯅꯤ꯫ ꯍꯧꯖꯤꯛꯁꯦ ꯑꯅꯧꯕ ꯕꯦꯆ ꯑꯃ ꯂꯣꯏꯈꯤꯕꯒꯤ ꯑꯅꯧꯕ ꯕꯦꯆ ꯑꯃꯃꯨꯛ ꯂꯥꯛꯄꯒꯤ ꯑꯣꯐꯔ ꯄꯤꯔꯤꯕꯅꯤꯀꯣ꯫ ꯑꯗꯨꯅ ꯅꯪ 14 ꯗꯦꯖꯀꯤ ꯃꯇꯥꯡꯗ ꯈꯔ ꯍꯦꯟꯅ ꯀꯨꯞꯅ ꯈꯪꯒꯦ ꯍꯥꯏꯔꯒꯗꯤ ꯃꯈꯥꯒꯤ ꯄꯤꯟ ꯀꯃꯦꯟꯗꯅꯦ ꯂꯤꯡꯛ ꯑꯃ ꯌꯥꯎꯔꯝꯒꯅꯦꯕꯀꯣ꯫ ꯂꯤꯡꯛꯗꯨꯗ ꯁꯠ ꯂꯥꯎꯅ ꯅꯝꯁꯤꯟꯕꯤꯔꯣ, ꯑꯗꯨꯒ ꯚꯤꯗꯤꯑꯣ ꯑꯃ ꯊꯣꯛꯂꯛꯀꯅꯤ꯫ ꯚꯤꯗꯤꯑꯣ ꯑꯗꯨ ꯐꯖꯅ ꯌꯦꯡꯊꯣꯛꯄꯤꯔꯣ, 14 ꯗꯦꯖꯀꯤ ꯃꯇꯥꯡꯗ ꯐꯖꯅ ꯈꯪꯉꯅꯤ꯫ ꯑꯗꯨꯒ ꯅꯁꯥꯒꯤ ꯁꯤꯠ ꯔꯦꯖꯤꯁꯇꯔ ꯇꯧꯁꯟꯕꯤꯔꯣ, ꯋꯦꯠ ꯂꯣꯁ ꯇꯧꯒꯥꯏꯔꯁꯦ꯫ ꯁꯤꯅꯦ ꯋꯥꯔꯤꯕꯨ꯫ ꯕꯥꯏ ꯕꯥꯏ꯫